Kharagrasu nungshi, kharagrasu yai. Nangse yam pange. Nungshi babu ihong di tayo pa ya bro. ꯑꯗꯨꯗꯤ ꯀꯩ ꯍꯥꯏꯅꯣ? Nungshi yai ne pangbo. Nangse yam pange. 옴 하레 크리스나 시데모 포사이 바바 판토비 이붕어 이베마 뿌나막 나시 토비가 땡난비요
Ngasidagi, maaingonda tapna yahanbiyo. Atopa miga, mitnaba thabamata suhanbiganu. Ay chatlage. Baby, baby. Ay, hawalo mi nang bo. Kay le sabi ni kasi bo. Hawalo hay ni nang bo. Baby, tuition sa patengre wani. Hawalo, tengre ba? Ngak le na din ya. Nanggi kari ya. Prima ba anam kando? Adu mugla ani. Si hawalo ko. Hawalo se. Kay manuni hazikitubo. Hey, nangbu tuition mafan daro, natraga amadu daro. Ni magta. Hey, ay karangan halong ay ngasi sim sa tawlay ko. Adu kaidoge. Sakto, ngasi kinangka thongo ko. As, ay ngamoy ba baba? Ay tali. Adu raga sak thongo do koy pusilo na. Manabu yaradi, puro idro. Yana tawsu heki. Mane yadribo, tanangi duni. Yadabi yaro. Mane hek yarakanda, yumchida puro kanduni. Adu di ma he yaltrin go di sak char musini ha. Igidi kesu kaide, nangi di kaide no topo toroga. Charo. Ay tali ba? Hey, all the best, my son. Thank you, father. Pura yo ni si. Baby, baby, baby. Ma, baby bu. 마디 tuition zatkhre nei bunga. sabta siga. Pare ima. Adu dei mu yogjarage. Year 1 gi second quarter da 9.2 8 9.2 9.6 8 84.3 91.7 third quarter da 98.3 96.6 100 94.9 92.7 siniko yare silo sinjalu Tu vedi lettina. Kedore tuibia tengina si sinjalu
야래꺼. 이네 싱주도 ꯈꯔ ꯍꯥꯞꯄꯤꯔꯛꯈꯣꯕ. ꯑꯁ ꯇꯣꯛꯑꯁꯤꯗ ꯌꯥꯝ ꯆꯥꯃꯟꯈꯔꯦ ꯍꯌꯦꯡꯗꯤ ꯕꯥꯇꯤꯟ ꯂꯝꯖꯦꯟ ꯇꯧꯕ ꯁꯣꯏꯔꯔꯣꯏ ꯑꯁ ꯅꯪꯁꯨ ꯑꯗꯣ ꯑꯗꯥ ꯈꯪꯗꯦ ꯑꯩꯗꯤ ꯄ꯭ꯔꯦꯝꯖꯤꯒꯤ ꯈꯟꯕꯗ ꯌꯥꯝ ꯅꯨꯡꯉꯥꯏꯕꯤꯗꯦ. ꯏꯁ ꯋꯥꯕꯤꯗꯧꯕ ꯃꯤꯅ ꯋꯥꯕꯤꯗ꯭ꯔꯒ ꯅꯪꯅ ꯋꯥꯕꯤꯔꯤꯕ ꯑꯩꯗꯤ ꯈꯪꯗꯦ ꯄ꯭ꯔꯦꯝꯖꯤꯠꯁꯦ ꯌꯥꯝ ꯉꯥꯎꯖꯩ. ꯈꯪꯗꯦꯗ ꯃꯥꯒꯤ ꯀꯨꯇꯛ ꯇꯧꯕ ꯈꯖꯥꯏ ꯑꯩꯗꯤ ꯌꯥꯝ ꯉꯥꯎꯖꯩ. ꯑꯗꯨꯗꯤ ꯐꯥꯔꯦ ꯍꯦꯛ ꯂꯩꯁꯜꯂꯣꯗꯅ ꯏꯕꯦꯝꯃ ꯐꯥꯗ ꯐꯥꯎ ꯑꯩꯅ ꯀꯩꯗꯧꯕ ꯌꯦꯡꯉꯨ. ꯍꯨꯔꯥꯟꯕ ꯐꯥꯔꯦ ꯅꯪꯅ ꯌꯥꯕꯤꯔꯣꯏꯗꯕ ꯑꯣꯏꯔꯒꯅ ꯑꯩꯈꯣꯏꯁꯨ ꯆꯥꯟꯁ ꯈꯔ ꯄꯤꯌꯨꯗꯅ. ꯏꯕꯦꯝꯃ ꯌꯥꯝ ꯀꯃꯔꯁꯤꯌꯦꯜ ꯑꯣꯏꯃꯟꯈ꯭ꯔꯦ. ꯑꯐꯕ ꯉꯥꯏꯔꯤꯉꯩꯗ ꯌꯣꯡ ꯃꯥꯟꯕ ꯊꯨꯡꯖꯅꯤ. ꯁꯨꯡꯄꯤ ꯄꯤꯔꯣꯏ. ꯏꯀꯥꯏ ꯈꯪꯗꯕꯤ ꯀꯔꯤ ꯅꯨꯄꯥꯅꯣ ꯁꯤꯕꯣ? 와, 짱어 짱어. 짱어라 짱어라. 자, 그 딱히 짓고. ꯐꯝꯃꯝꯃꯨꯀꯣ ꯑꯩ ꯆꯥ ꯂꯧꯔꯨꯈꯤꯒꯦ. 마마. 말리키바 생. 레이네 레이네. ngasi mamana hekta daita lor lore ke daroge mamana gari maning da hapa hekta bolo lore ke daroge nuksino yo lady legimni bungo premsi nang thoibi si kyam dinugsi 마마. 강드레다. 와이너가 하이바이드레. mana bu yarbo wari di kai di yore 까나봐. era thoibi bunida 강데다 마마. 마세. 미로를 매 똑똑. 야ꯕꯁꯨ ꯃꯥꯜꯂꯦ ꯌꯥꯗꯕꯁꯨ ꯃꯥꯜꯂꯦ. ꯁꯦ ꯆꯥ ꯊꯛꯁꯤ. ja pai ꯇꯞꯅ ꯊꯛꯎꯅꯦ ꯅꯪꯕꯣ. ꯊꯣꯛꯂꯛꯑꯁꯨꯅꯦ 이니 ꯉꯥꯏꯍꯟꯒꯦ. 이니 ꯂꯩꯔꯤꯁꯤꯗꯤ. 이네가 마망는 사이드기 레이라이시데 시오이라. 레이비호로. 시기 비범시대디 낭나 수망다 파나 nga이라수 우빠이 쑥레이 레이로이니 붕어. nang suna dau di habet ya de bo kai no da phame dri ne ꯀꯩꯗꯧꯔꯒꯦ? ꯑꯣ ꯏꯕꯦꯝꯃ ꯑꯣꯖꯥꯗꯣ ꯅꯪ ꯂꯥꯛꯇꯕꯩꯔ ꯈꯪꯗꯦ ꯃꯁꯥ ꯅꯥꯕꯩꯔ ꯈꯪꯗꯦ ꯁꯨꯇꯤ ꯊꯥꯔꯦ. 그래다. ngasi dei gari tong tare. ꯅꯪ ꯒꯥꯔꯤ ꯇꯣꯡꯅꯤꯡꯗꯦ ꯏꯕꯨꯡꯉꯣ. ꯑꯩꯈꯣꯏ ꯕꯥ ꯂꯥꯛꯀꯅꯤ. ꯑꯩꯒꯤ ꯁꯤꯁꯨ ꯌꯥꯝ ꯊꯤ ꯌꯥꯡꯕꯅꯤꯗ. ꯁꯤꯗ ꯅꯪ ꯌꯥꯝ ꯇꯣꯡꯅꯤꯡꯗ꯭ꯔꯒ ꯍꯌꯦꯡ 이만한번데기 혼다 시티 와이로 해라. अरे नोय बा लापो ngai bai dun. ngai min na rase ba.
ꯁꯨꯇꯤꯁꯨ ꯉꯟꯅ ꯊꯥꯕꯅꯤꯅ ꯑꯩꯈꯣꯏ ꯕꯥꯁꯨ ꯊꯦꯡꯅ ꯂꯥꯛꯀꯅꯤꯁꯦ. ꯃꯥꯒꯤ ꯑꯅꯝ ꯀꯟꯕ ꯍꯦꯕꯤꯠꯁꯤꯒ ꯑꯩ ꯃꯃꯥꯏ ꯒꯥꯔꯤꯁꯤꯕꯨ ꯇꯣꯡꯉꯁꯤꯔꯅꯦ. ꯑꯩ ꯁꯨꯝ ꯉꯥꯏꯒꯦꯀꯣ. ꯀꯌꯥꯝ ꯌꯥꯡꯒꯦꯅꯦ ꯅꯪ ꯒꯥꯔꯤꯁꯤꯕꯨ? ꯌꯥꯝꯕꯨꯗꯤ ꯌꯥꯡꯗꯦꯗ. ꯁꯣꯝꯗ. ꯍꯣꯏ, ꯇꯝꯊꯣꯛꯀꯣ. ꯊꯅꯤ. ꯅꯣꯏ ꯃꯥ ꯑꯩꯈꯣꯏꯅꯤꯁꯦ ꯌꯥꯝ ꯇꯤꯟꯅꯅꯤꯡꯗꯕ ꯃꯥꯜꯂꯦ. ꯑꯩꯈꯣꯏ ꯃꯥꯁꯦ ꯔꯥꯁꯤ ꯌꯥꯝ ꯌꯥꯎꯗꯝꯅꯤ. ꯅꯪꯗ ꯅꯠꯇꯦ ꯏꯕꯨꯡꯉꯣ. ꯃꯤ ꯑꯝꯇ ꯇꯤꯟꯅꯅꯤꯡꯗꯝꯅꯤ. ꯉꯁꯤꯗꯤ ꯋꯥ ꯑꯃ ꯐꯖꯅ ꯁꯦꯡꯗꯣꯛꯅꯁꯤ. ꯀꯩꯅꯣ ꯁꯦꯡꯗꯣꯛꯅꯗꯣꯏꯕꯣ? ꯅꯪꯅ ꯑꯩꯕꯨ ꯅꯨꯡꯁꯤꯕꯁꯨ ꯃꯥꯟ, ꯌꯥꯅꯤꯡꯕꯁꯨ ꯃꯥꯟ, ꯅꯨꯡꯁꯤꯗꯕꯁꯨ ꯃꯥꯟ, ꯌꯥꯅꯤꯡꯗꯕꯁꯨ ꯃꯥꯟ. ꯑꯗꯣ ꯑꯁꯦꯡꯕꯅꯤ ꯀꯩꯅꯣ? ꯀꯩꯕ? ꯍꯥ? ꯀꯩ ꯍꯥꯏꯕꯅꯣ? ꯑꯣ, ꯅꯪꯅ ꯈꯜꯂꯤꯗꯣ ꯑꯆꯨꯝꯕꯅꯦꯕ. ꯑꯁ, ꯚꯥꯞ ꯃꯦꯟ ꯑꯝꯇ ꯇꯥꯗ꯭ꯔꯦ. ꯐꯥꯒꯤ ꯇꯧꯔꯅꯨ. ꯁꯦꯡꯅ ꯑꯝꯇ ꯍꯥꯏꯌꯣꯃꯦ. ꯑꯗꯨꯕꯨꯔꯣ? ꯈꯔ ꯈꯔꯁꯨ ꯅꯨꯡꯁꯤ, ꯈꯔ ꯈꯔꯁꯨ ꯌꯥꯏ. ꯑꯩꯁꯦ ꯑꯅꯧꯕ ꯍꯧꯗꯣꯛꯄ ꯌꯥꯝ ꯄꯥꯝꯃꯦ. ꯅꯪꯅ ꯑꯅꯧꯕ ꯍꯧꯗꯣꯛꯄꯗ ꯑꯩꯕꯨꯅ ꯉꯥꯎꯍꯟꯕꯩ ꯋꯥꯅꯤꯅꯦ. ꯅꯪꯒꯤꯁꯦ ꯑꯁꯥ ꯇꯧꯔꯁꯨ ꯌꯥꯕ, ꯇꯧꯗ꯭ꯔꯁꯨ ꯌꯥꯕ. ꯅꯪꯅ ꯑꯩꯒꯤ ꯅꯥꯛꯇ ꯂꯥꯛꯑꯁꯨ ꯌꯥꯕ, ꯂꯥꯛꯇ꯭ꯔꯁꯨ ꯌꯥꯕ, ꯆꯠꯈ꯭ꯔꯒꯁꯨ ꯌꯥꯕꯅꯤꯅꯦ. ꯂꯥꯛꯑꯣ ꯆꯠꯁꯦ. ꯋꯥꯊꯤꯒ ꯇꯧꯗꯤ ꯌꯥꯔꯦ. ꯉꯥꯏꯈꯣ. ꯑꯁꯦꯡꯕ ꯑꯝꯇꯗꯤ ꯍꯥꯏꯌꯨ. ꯑꯁꯦꯡꯕꯗꯤ ꯃꯊꯪ ꯃꯄꯣꯛꯇ. ꯃꯄꯣꯛ ꯃꯄꯣꯛ ꯈꯨꯗꯤꯡꯗ ꯅꯪꯒꯤ ꯑꯣꯏꯒꯦ ꯄꯥꯝꯃꯨꯕꯣ. ꯍꯣꯏ! ꯍꯟꯗꯛ ꯃꯄꯣꯛꯇꯤ! खरा खरासु नुंसि खरा खरासु याय ꯀꯩꯗꯧꯔꯦ ꯎꯃꯤꯗꯨꯅ ꯕꯕꯥ ꯊꯣꯏꯕꯤ ꯍꯣꯏꯒꯤ ꯏꯃꯨꯡꯒꯤ ꯃꯤ ꯈꯨꯗꯤꯡꯃꯛꯅ ꯑꯩꯅ ꯃꯣꯏꯗ ꯆꯠꯄꯗ ꯃꯥ ꯂꯩꯇꯦ ꯂꯩꯇꯦ ꯍꯥꯏꯁꯤ ꯀꯩꯒꯤꯅꯣ ꯅꯪ ꯄꯥꯝꯗꯦ ꯍꯥꯏꯅꯤ ꯀꯩꯅꯣ ꯀꯩꯗꯧꯕꯩ ꯄꯥꯝꯗꯖꯥꯠꯅꯣ ꯑꯩꯁꯦ ꯁꯛ ꯍꯥꯏꯔꯦ ꯊꯤꯕꯁꯨ ꯅꯠꯇꯦ ꯂꯥꯏꯔꯤꯛꯁꯨ ꯑꯗꯨꯝ ꯌꯥꯏ ꯂꯩꯇ꯭ꯔꯦꯍꯦ ꯅꯪꯁꯤꯁꯨ ꯍꯦ ꯕꯣꯕꯤ ꯍꯦ 이샤네 샤우 타가르세 아 까진 거야 용니네 모이기 이니가 마망나 아이부 야무노 따위 모이 부신 디누 가이 도비데다 아따이 라이리 되비네 우야르보 아이슈 마음에는 다 따들다 가리도 동아이슈 아두 메데예 마세 꼭디 크랄레 kap자네 매함이 마마나데 ngasi디 nang pali oinine 강제이니 프로포 아두나 뭐 이룰로 되어 있으니 굿 아두니드나 굿 오이니 아이나 토이비 프로티 바우디 바바나 누피임 되게 티로다나 야이냐 잘래 야이 까이나 야이 살로 그냥 제발 뭐 누피 티우 까이디 하라우리네 마사시가 까이노네 쑥툭 털었더니 खरा खरासु नुंसि ꯅꯪꯗꯤ ꯁꯤꯗ ꯀꯗꯣꯏꯕ ꯅꯣꯏ ꯌꯨꯝ ꯆꯪꯕꯗꯗꯤ ꯂꯩꯇꯦ ꯂꯩꯇꯦ ꯍꯦꯛꯇ ꯍꯥꯏꯔꯦ ꯑꯗꯨꯅ ꯉꯁꯥꯏꯗꯩ ꯉꯥꯏꯔꯤꯅꯤ ꯑꯁ ꯂꯣꯏꯔꯦ
ꯅꯪꯁꯨ ꯊꯧꯗꯤ ꯐꯖꯅ ꯂꯩꯇꯦꯍꯦ ꯅꯪ ꯎꯅꯅꯕ ꯍꯣꯠꯅꯕꯗꯒꯤ ꯍꯦꯟꯅ ꯑꯔꯨꯕ ꯊꯕꯛ ꯑꯝꯇ ꯂꯩꯇꯦ ꯏꯕꯦꯝꯃ ꯀꯥꯏ ꯆꯠꯇꯣꯏꯅꯣ ꯊꯕꯛ ꯑꯃ ꯆꯠꯀꯦ ꯇꯧꯅꯤ ꯀꯣꯟꯅ ꯑꯣꯏꯅ ꯆꯠꯂꯒꯦ ꯑꯦ ꯀꯩꯒꯤ ꯂꯥꯛꯑꯣ ꯆꯠꯃꯤꯟꯅꯁꯤ ꯂꯥꯛꯑꯣ ꯆꯠꯁꯦ ꯍꯣ ꯅꯪꯒꯤꯗꯨꯗꯅꯦ ꯑꯩꯅ ꯇꯜꯂꯤꯁꯦ ꯑꯩꯅ ꯍꯦꯛꯇ ꯌꯥꯔꯕꯩ ꯃꯑꯣꯡꯗ ꯆꯠꯃꯤꯟꯅꯁꯤ ꯀꯥꯏꯅꯒ ꯅꯨꯡꯁꯤꯕꯤꯗꯕꯗꯒꯤ ꯍꯦꯟꯗꯣꯛꯇꯅ ꯉꯥꯏꯍꯥꯛ ꯉꯥꯏꯍꯥꯛ ꯆꯠꯃꯤꯟꯅꯕꯁꯤꯁꯨ ꯌꯥꯝ ꯇꯜꯂꯕꯩ ꯋꯥꯅꯤꯅꯦ ꯄ꯭ꯔꯦꯝ ꯆꯠꯂꯣ ꯑꯩꯁꯨ ꯅꯪ ꯆꯠꯇ꯭ꯔꯤꯕꯨ ꯊꯕꯛ ꯑꯝꯇ ꯆꯠꯂꯣ ꯑꯩ ꯆꯪꯉꯦꯀꯣ ꯑꯦ ꯊꯣꯏꯕꯤ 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 ꯑꯩꯗꯤ ꯅꯪ ꯊꯣꯛꯇ꯭ꯔꯤꯕ ꯉꯥꯏꯅꯤꯀꯣ ꯁ꯭ꯋꯥꯏꯗ ꯑꯃꯨꯛ ꯉꯥꯏꯒꯦ ꯃꯥꯒꯤ ꯍꯦꯟꯅ ꯈꯨꯀꯟꯗꯨꯒ ꯆꯠꯇꯤ ꯆꯠꯂꯝꯗꯧ ꯃꯥꯟꯗꯦꯁꯦ ꯌꯦꯡꯒꯦ ꯍꯩꯃꯥ ꯅꯪ ꯍꯧꯖꯤꯛꯐꯥꯎ ꯆꯠꯇ꯭ꯔꯤꯕꯣ ꯑꯩꯗꯤ ꯉꯁꯥꯏ ꯆꯠꯂꯣꯏ ꯍꯥꯏꯗꯨꯗꯤ ꯑꯁ ꯅꯣꯛꯁꯤꯟꯅꯅꯨ ꯆꯠꯂꯣ ꯆꯠꯂꯣꯏ ꯈꯔ ꯎꯔꯗꯤ ꯌꯥꯔꯝ ꯅꯠꯇ꯭ꯔꯣ ꯆꯠꯂꯣ ꯆꯠꯂꯣꯏ ꯑꯁ ꯑꯅꯝ ꯀꯟꯕ ꯌꯥꯝ ꯍꯩꯅꯒꯅꯨ ꯃꯤꯅ ꯆꯠꯂꯣꯗꯤ ꯀꯣꯛ ꯆꯠꯂꯣ ꯑꯩ ꯌꯥꯝ ꯅꯨꯡꯉꯥꯏꯇ꯭ꯔꯦꯕ ꯐꯔꯦ ꯅꯪ ꯌꯥꯝ ꯅꯨꯡꯉꯥꯏꯇ꯭ꯔꯗꯤ ꯑꯩ ꯆꯠꯂꯒꯦ ꯑꯩ ꯆꯠꯂꯒꯦ ꯊꯣꯏꯕꯤ ꯑꯁ ꯃꯩꯗꯤ ꯐꯖꯅ ꯃꯝꯖꯥꯠꯅꯦ ꯀꯩꯗꯧꯔꯦ ꯇꯥꯗꯗꯣ ꯇꯥꯗ ꯀꯩꯗꯧꯔꯕ ꯌꯥꯝ ꯁꯣꯛꯄꯗꯤ ꯅꯠꯇꯦ ꯈꯔꯗꯤ ꯁꯣꯛꯑꯦ ꯀꯦꯖꯨꯋꯦꯂꯤꯇꯤꯗ ꯂꯩꯍꯧꯋꯦ ꯀꯩꯗꯧꯕꯗ ꯁꯣꯛꯏꯅꯣ ꯑꯉꯥꯡꯅ ꯒꯥꯔꯤꯅ ꯊꯦꯡꯖꯤꯜꯂꯝꯕꯅꯦ ꯌꯥꯝꯅ ꯁꯣꯛꯄ ꯅꯠꯇꯦ ꯈꯔꯗꯤ ꯁꯣꯛꯑꯦ ꯑꯗ ꯑꯦꯛꯁꯔꯦ ꯑꯃꯗꯤ ꯂꯧꯁꯤ ꯍꯥꯏ ꯂꯨꯄꯥ 500ꯗ ꯄꯤꯔꯣ ꯍꯥꯏ ꯑꯗꯨꯗꯤ 이때만 빔다 호기게고 이때만 라트수 하래 빨리 샤드 필요해 까리노니 낭나 하이리시보 마포로브네 액시덴 톡나 수에 하이라가 마기 누피 라카노 하이리시보 아주요 하나 띠 이때마 아도이 와나 띠부 까이노 이붕아 루파 500나 띠에 리싱 야우리 라오 이때만 피고 황하로 헥다 자시 라오 실례도 이게 째로 호스피탈에 디시다 오래 hꯧ지 asengbo hospital yau tare dana nupi nang adu tong nang adu tong ko nang na sei han jarba so ai se nang mu lawri bu nupa mani lawge de lawre da nang ngasi gi numita hospital yau da yade tong ko nai be nai ga nai be nai be 시부피는 아니나 뿌라 이혼이 해 인가부 시위야 되면 시기 딜이라 그냥 게 시우리 시리니 ꯅꯪꯕꯨ ꯃꯤ ꯆꯥꯍꯟꯕ ꯍꯩꯕꯁꯦ ꯁꯪꯁꯥꯔꯁꯤꯗ ꯂꯩꯔꯝꯒꯅꯤ ꯊꯥꯖꯗꯦ ꯑꯩꯁꯦ ꯌꯥꯝ ꯐꯠꯇꯕ꯭ꯔꯥ ꯑꯦ
Nang nasana phai kai khanjai ro. Thoibe. Asing mumdi hayo. Hayo. ꯅꯪꯁꯦ ꯌꯥꯝ ꯄꯪꯉꯦ ꯅꯨꯡꯁꯤꯕꯕꯨ 이혼 ꯍꯣꯡꯗꯦꯛꯇ ꯍꯥꯏꯗꯣꯛꯄ ꯌꯥꯕ꯭ꯔꯣ ꯑꯗꯨꯗꯤ ꯀꯩ ꯍꯥꯏꯅꯣ ꯅꯨꯡꯁꯤ ꯍꯥꯏꯅꯦ ꯑꯄꯪꯕꯣ ꯅꯪꯁꯦ ꯌꯥꯝ ꯄꯪꯉꯦ Lirisitpa namiba Nang amukta lepko Lirisitpa namiba Nang amukta lepko Nashik nangan yeliba Korau hanba ibungo Nasik nangan yeliba Korau hanba ibungo Potha ko nang su amukta Aigi thoibi kanna nokliye Aigi thoibi kanna nokliye Koidanavi mai thongda angamba khajai pum pum tarakpa pambumni ikai nungsi yanara shamlangi oina fam fajabi singdagi tangkonbi aigi thoibi Aigi thoibi Lirisitpa namiba Nang amukta lepko Nashik nangan yeliba Korau hanba ibungo Potha ko nang su amukta Aigi thoibi kanna nokliye Nungdol thakki thajasu ikaire Matau leivi nangi minokta Nungdol thakki thajasu ikaire Matau leivi nangi minokta Sargaki apsara shupakhatle Kari wabu hayuge Kari wari liyuge Pena yengjavase nattana Pena yengjavase
ꯄꯅꯥꯃꯤꯕ ꯅꯪ ꯑꯃꯨꯛꯇ ꯂꯦꯞꯈꯣ ꯂꯤꯔꯤꯁꯤꯠ ꯄꯅꯥꯃꯤꯕ ꯅꯪ ꯑꯃꯨꯛꯇ ꯂꯦꯞꯈꯣ ꯅꯁꯦꯛ ꯅꯉꯥꯟ ꯌꯦꯜꯂꯤꯕ ꯀꯣꯔꯧꯍꯟꯕ ꯏꯕꯨꯡꯉꯣ ꯅꯁꯦꯛ ꯅꯉꯥꯟ ꯌꯦꯜꯂꯤꯕ ꯀꯣꯔꯧꯍꯟꯕ ꯏꯕꯨꯡꯉꯣ ꯄꯣꯊꯥꯈꯣ ꯅꯪꯁꯨ ꯑꯃꯨꯛꯇ ꯑꯩꯒꯤ ꯊꯣꯏꯕꯤ ꯀꯟꯅ ꯅꯣꯛꯂꯤꯌꯦ ꯑꯩꯒꯤ ꯊꯣꯏꯕꯤ ꯀꯟꯅ ꯅꯣꯛꯂꯤꯌꯦ ꯑꯩꯒꯤ ꯊꯣꯏꯕꯤ ꯀꯟꯅ ꯅꯣꯛꯂꯤꯌꯦ ꯆꯦꯗꯨ ꯃꯊꯛꯇ ꯁꯛꯀꯅꯨ ꯅꯤꯌꯣꯝ ꯆꯨꯝ ꯆꯨꯝ ꯁꯥꯟꯅꯁꯤ ꯑꯩ ꯀꯗꯥꯏꯗ ꯂꯧꯋꯦ ꯅꯪ ꯍꯨꯗꯧꯅ ꯑꯩꯁꯨ ꯍꯨ ꯃꯥꯟꯕ꯭ꯔꯣ ꯍꯧꯖꯤꯛꯇ ꯍꯨꯔꯤꯗꯨ ꯍꯨꯕ ꯅꯠꯇ꯭ꯔꯣ ꯍꯨꯗꯦ ꯖꯨꯋꯥꯔꯁꯦ ꯀꯌꯥ ꯅꯨꯡꯉꯥꯏꯗꯧ ꯃꯥꯟꯗꯦ ꯁꯦꯟꯅ ꯁꯦꯟ ꯃꯥꯡꯕꯅꯦ ꯑꯩꯈꯣꯏꯗꯤ ꯅꯣꯏꯅ ꯊꯨꯗꯔꯛꯑꯣ ꯏꯁꯨꯃꯥꯟ ꯑꯩ ꯗꯃꯥꯗ ꯃꯥꯡꯉꯝꯅꯤ ꯀꯔꯤꯒꯤꯅꯣ ꯅꯪ ꯖꯣꯠ ꯊꯣꯏꯒꯦ ꯇꯧꯔꯤꯁꯦ ꯅꯤꯅꯦ ꯅꯔꯦ ꯌꯥꯝ ꯂꯩꯕ ꯋꯥꯔꯣ ꯋꯥꯊꯈ꯭ꯔꯦ ꯏꯁꯤꯡ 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 ꯑꯦ ꯁꯤꯗꯤ ꯃꯥꯏ ꯅꯨꯄꯤꯗ ꯄꯥꯎꯗ ꯄꯤꯔꯨꯈꯤꯒꯦ 이때마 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 호 이때마 ꯀꯩꯗꯧꯔꯦ ꯄꯩꯁꯥ ꯀꯌꯥ ꯃꯥꯡꯍꯧꯔꯦ ꯀꯌꯥ ꯄꯤꯔꯛꯎ ꯍꯥꯏꯒꯦ 나도 원하오래 ꯀꯔꯤ ꯒꯥꯔꯤꯅ ꯊꯦꯡꯉꯝꯃꯤꯅꯣꯅꯦ 파기는데 산업함들 말이 떠나보다기 분화보다 따모도 원하오래 ꯆꯠꯂꯣ ꯆꯠꯂꯣ ꯅꯣꯏꯅ ꯉꯥꯡꯕꯒ ꯑꯃꯇ ꯑꯩ ꯊꯥꯖꯔꯔꯣꯏ ꯑꯩ ꯄꯩꯁꯥ ꯄꯤꯌꯨ ꯍꯥꯏꯕ ꯅꯪ 이때마 ꯑꯝꯇ ꯂꯩꯌꯨꯁꯦ ꯎꯔ ꯈꯪꯉꯤꯌꯦ ꯑꯣ ꯁꯣꯛꯄꯨ ꯁꯣꯛꯑꯗꯤ ꯐꯔꯦꯅꯦ ꯃꯇꯨꯡꯗ ꯑꯃꯨꯛ ꯁꯥꯟꯅꯗꯅꯕ ꯆꯦꯡ ꯂꯩꯇꯕꯒꯤ ꯄꯩꯁꯥ ꯇꯥꯟꯕꯗ ꯊꯕꯛ ꯁꯨꯕ ꯊꯣꯛꯄꯅꯤ ꯍꯥꯏꯌꯣ ꯀꯩꯃ ꯄꯦꯟꯒꯦ ꯑꯩꯅ ꯉꯁꯤ ꯃꯁꯤꯅꯦ ꯅꯪꯗꯣ ꯃꯕꯨꯡ ꯋꯥꯟꯊꯅꯤ ꯆꯠꯂꯣ ꯆꯠꯈ꯭ꯔꯣ ꯆꯠꯂꯣ ꯆꯠꯈ꯭ꯔꯣ ꯆꯠꯂꯣ ꯃꯁꯛ ꯑꯁꯤꯒ ꯊꯣꯏꯕꯤ ꯑꯝꯇ ꯉꯥꯏꯈꯣꯏ ꯀꯩ ꯍꯥꯏꯒꯦ ꯑꯣꯖꯥ ꯅꯉꯣꯟꯗ ꯄꯥꯎ ꯑꯝꯇ ꯆꯦꯟꯒꯦ ꯇꯧꯕꯅꯦ ꯀꯩꯅꯣ ꯑꯣꯖꯥ ꯄꯩꯈꯥ ꯀꯣꯏꯁꯟ ꯑꯩꯅ ꯐꯪꯉꯤ ꯁꯕꯖꯦꯛ 3ꯅꯦ ꯀꯅꯥꯝꯇꯗ ꯍꯥꯏꯗꯣꯛꯀꯅꯨ ꯅꯪ ꯍꯌꯦꯡ ꯉꯟꯇꯥ ꯂꯥꯛꯎꯀꯣ ꯌꯥꯝ ꯐꯖꯩ 아는 그사람 라고 수마이나가 ꯆꯠꯃꯤꯟꯅꯕꯁꯤꯗ ꯅꯪꯅꯁꯨ ꯌꯥꯝ ꯃꯥꯟꯕ ꯃꯤꯅꯒꯁꯨ ꯀꯜꯂꯛꯄ ꯌꯥꯔꯕ ꯑꯩꯁꯨ ꯉꯥꯎꯁꯤꯟꯅꯅꯨ ꯅꯨꯡꯁꯤꯕꯁꯨ ꯃꯥꯜꯂꯤ ꯅꯨꯡꯁꯤꯗꯕꯁꯨ ꯃꯥꯜꯂꯤ ꯑꯗꯨ ꯑꯁꯦꯡꯕꯅꯤ ꯀꯩꯅꯣ ꯑꯗꯨꯏꯗꯤ ꯁꯨꯃꯥꯏꯅ ꯅꯨꯡꯁꯤꯅꯗꯣꯏ ꯁꯔꯨꯛ ꯀꯥꯏꯅꯍꯧꯕꯅ ꯐꯩ 이반이 ꯂꯥꯞꯊꯣꯛꯅꯔꯁꯦ ꯌꯥꯔꯕꯣ ꯈꯔ ꯈꯔ ꯌꯥꯏ
ꯑꯩꯁꯨ ꯈꯪꯉꯦ 이반이 නුꯡꯁꯤꯕ ꯅꯠꯇꯦ ꯑꯗꯣ ꯋꯥꯍꯩ ꯑꯃꯗꯤ ꯍꯥꯏꯒꯦ 하유네. 이반이 까이너시라 어머니 띠라비 갈라키게. 마시 칼라봐 어스, 칸바디 후직 나떼해. 꼬나네. ꯑꯗꯨꯒ ꯈꯟꯕꯗ ꯃꯇꯝ ꯌꯥꯝ ꯂꯧꯗꯣꯏꯕ ꯌꯥꯏꯍꯦ ꯈꯣꯏꯗꯧꯁꯦ ꯄꯦꯛ ꯁꯥꯎꯒꯠꯂꯦ ꯁꯦꯡꯅ ꯑꯝꯇ ꯍꯥꯏꯌꯨ ꯅꯪꯒꯤ ꯑꯅꯧꯕ ꯍꯧꯗꯣꯛꯄꯗꯣ ꯇꯣ ꯅꯪꯒꯤ ꯋꯥꯉꯥꯡꯗꯨꯕꯨ ꯀꯅꯥ ꯉꯥꯡꯅꯒꯦ ꯉꯥꯡꯅꯗ꯭ꯔꯁꯨ ꯍꯧꯖꯤꯛꯀꯥꯟꯗꯤ ꯋꯥꯈꯜꯗꯗꯤꯅꯦ ꯑꯩꯒꯨꯝꯅ ꯌꯥꯝꯃꯝꯅꯤ. 하이베 와네 난구만 내면 돼 그럼 건 하이드로 ꯍꯣꯏ ꯏꯕꯨꯡꯉꯣ ꯄꯨꯂꯞ ꯅꯨꯡꯁꯤꯔꯀꯥꯟꯗ ꯍꯥꯏꯒꯦ. 깜깜 불러 뭉치랬거든요 ꯑꯩꯁꯨ ꯈꯪꯗꯦ. 베비야 난 바쁘니까 ꯄꯨꯅꯤꯡꯉ ꯄꯨꯁꯅꯣ. 제비, 라오 정신아, 만능 정신. 어자, mapando 어이나 부탁비러. 고시는 시 빠링에다 미에티 라디 미강이나 포티 라오 정울라. 그리기는 통로 젤리디. 방금 문제 라디. 베비, 너 쉐이 이거 봐. ꯃꯣꯏ ꯕꯕꯥꯅꯅꯦ ꯄꯪꯍꯥꯗ ꯍꯔꯥꯎꯏ. ꯀꯩꯅꯣ ꯃꯤꯅ ꯍꯔꯥꯎꯔꯒ ꯅꯪ ꯀꯜꯂꯛꯄ꯭ꯔꯣ? 이붕어도 ꯁꯦꯟ ꯐꯅ ꯄꯥꯏꯔꯁꯨ ꯗꯣꯛꯇꯔꯦꯠ ꯑꯣꯏꯔꯁꯨ ꯀꯣꯛꯇꯣ ꯕꯦꯔꯥ ꯂꯩ ꯍꯥꯏꯌꯦ. ꯃꯗꯣ ꯍꯤꯒꯥꯏꯋꯥ ꯀꯧꯏ. ꯅꯪꯁꯨ ꯃꯗꯨꯗ ꯌꯥꯝ ꯏꯟꯇꯔꯦꯁ ꯂꯧꯗꯕ ꯐꯩ. ꯑꯗꯨꯒꯤ ꯋꯥ ꯅꯠꯇꯤꯌꯦ. ꯏꯕꯨꯡꯉꯣꯗꯨ ꯄꯣꯛꯄ ꯃꯄꯥꯗꯣ ꯑꯗꯨꯁꯨ ꯑꯥꯔꯥꯟꯁꯤꯗ ꯀꯣꯛꯀꯤ ꯑꯅꯥꯕ ꯑꯃꯗ ꯂꯩꯈꯤꯗꯦ ꯍꯥꯏꯌꯦ. ꯃꯃꯥ ꯅꯪꯁꯨ ꯄꯦꯟꯕ ꯀꯧꯕ ꯂꯩꯇꯦꯗ. ꯌꯥꯅꯤꯡꯗ꯭ꯔꯦ ꯍꯥꯏꯔꯒꯅ ꯀꯣꯛ ꯍꯦꯛ ꯌꯥꯅꯤꯡꯗ꯭ꯔꯦ ꯄꯥꯝꯗꯦ ꯍꯥꯏꯔꯆꯣꯗꯅ. ꯑꯗꯨꯒꯤ ꯋꯥ ꯅꯠꯇꯤꯌꯦ. ꯃꯤꯅ ꯍꯥꯏꯅꯩ ꯉꯥꯡꯅꯩ ꯍꯥꯏꯕꯒꯤ ꯋꯥꯅꯤ. ꯑꯗꯨꯅꯤ ꯃꯤꯋꯥ ꯍꯥꯏꯔꯁꯦ. ꯍꯩ ꯑꯇꯩ ꯂꯥꯏꯔꯤ ꯅꯆꯥꯅꯨꯄꯤꯗꯣ ꯅꯪꯅ ꯌꯥꯅꯕ ꯊꯦꯝꯃꯨ. ꯕꯦꯃꯥ, ꯅꯪ ꯁꯤꯗꯩꯗꯤ ꯂꯥꯏꯔꯤꯛ ꯇꯝꯃꯨꯔꯅꯨꯗ. ꯅꯣꯏꯒꯨꯝꯕꯅ ꯍꯧꯖꯤꯛ ꯂꯥꯏꯔꯤꯛ ꯇꯝꯃꯒ ꯀꯩꯗꯧꯗꯣꯏꯅꯣ? ꯁꯔꯀꯥꯔꯒꯤ ꯊꯕꯛ ꯑꯃ ꯐꯪꯅꯤ ꯍꯥꯏꯕꯁꯨ ꯂꯩꯇꯦ. 이마,
ꯑꯩ ꯃꯄꯥꯟꯗ ꯑꯣꯏꯅ ꯇꯝꯃꯨꯔꯒꯦꯕ ꯑꯗꯨꯏ ꯋꯥꯗꯨꯗꯤ ꯏꯃꯥꯗꯤ ꯂꯥꯏꯔꯗꯅ ꯅꯄꯥꯅ ꯌꯥꯔꯛꯑꯣꯏ ꯃꯄꯥꯟꯗ ꯂꯥꯏꯔꯤꯛ ꯇꯝꯕ ꯆꯠꯈ꯭ꯔꯦ ꯃꯄꯥꯟꯒꯤ ꯀꯝꯄꯅꯤ ꯑꯃꯗ ꯊꯕꯛ ꯇꯧꯈ꯭ꯔꯦ ꯃꯌꯥꯡꯗ ꯃꯌꯨꯝ ꯄꯥꯟꯈ꯭ꯔꯦ ꯁꯤ ꯉꯥꯛꯇ ꯅꯠꯇ꯭ꯔꯣ ꯑꯗꯨꯗꯤ ꯑꯩ ꯀꯩꯗꯧꯔ ꯂꯩꯗꯣꯏꯕ ꯍꯦ ꯀꯥꯟꯅꯄꯣꯟꯇꯦ ꯏꯕꯦꯝꯃ ꯅꯤꯄꯥ ꯑꯐꯕ ꯑꯃ ꯂꯩꯔꯦꯌꯦ ꯇꯥꯟ ꯆꯥꯕ ꯌꯨꯝ ꯄꯥꯜꯂꯗꯧꯅꯤꯅꯦ ꯌꯨꯝ ꯄꯥꯜꯂꯗꯕ ꯑꯩꯅ ꯍꯥꯏꯔꯤꯁꯤꯅꯤꯀꯣ ꯌꯨꯝ ꯑꯩ ꯄꯥꯜꯂꯗꯝꯅꯤꯀꯣ ꯇꯜꯂꯤꯀꯣ ꯑꯩ ꯁꯨꯡꯉꯝ ꯉꯝꯃꯣꯏ ꯍꯥꯏꯁꯤꯅꯤ 이마, 토이비부 마디 마돔 저이사 키네 붕어 이마 ꯑꯗꯨꯏ ꯋꯥꯗꯣ ꯑꯩ ꯉꯝꯃꯣꯏꯀꯣ ꯉꯝꯃꯣꯏ ꯍꯥꯏꯁꯤ니 마돔 저이사 키네 붕어 파레 이마. 아두데이 무역자르게. 이마 ꯑꯗꯨꯏ ꯋꯥꯗꯣ ꯑꯩ ꯉꯝꯃꯣꯏꯀꯣ ꯉꯝꯃꯣꯏ ꯍꯥꯏꯁꯤ니 ꯃꯉꯥꯗ ꯁꯤꯜꯂꯁꯨ ꯃꯁꯤ ꯍꯦꯛꯇ ꯌꯣꯜꯂꯒꯦ ꯀꯥꯏ ꯆꯠꯇꯣꯏꯅꯣ ꯅꯪꯕꯣ ꯑꯃꯨꯛꯇ ꯉꯥꯏꯈꯣ ꯀꯗꯥꯏꯗꯅꯣ ꯅꯪꯕꯣ ꯉꯁꯥꯏꯐꯥꯎ ꯁꯨꯝ 시니 너무시 롱도레 강했고 ꯍꯣꯏ ꯈꯪ 아도 너코이는 타와 야온 호나가다우니 ꯍꯧꯖꯤꯛꯄꯨ ꯀꯩꯗꯧ ꯍꯥꯏꯕ ꯍꯧꯖꯤꯛꯄꯨꯗꯤ ꯀꯩꯗꯧꯔꯨꯅꯤ ꯑꯗꯣ ꯃꯤ ꯂꯥꯛꯄꯗꯅꯦ ꯄ꯭ꯔꯦꯝ ꯂꯥꯛꯄꯗꯅꯦ ꯂꯩꯇꯦ ꯍꯥꯏꯒꯗꯕꯅꯤ ꯈꯪꯕ꯭ꯔꯥ ꯍꯥꯏꯔꯅꯤꯍꯦ ꯑꯁ ꯃꯨꯗꯥꯗꯣ ꯂꯩꯔꯝꯗꯗꯤ ꯐꯅꯤꯗ ꯑꯩꯉꯣꯟꯗ ꯃꯨꯟ ꯃꯨꯟ 이베마 ꯍꯦꯛꯇ ꯅꯪꯗ ꯌꯦꯡꯉꯦ ꯌꯦꯡꯉꯨꯅꯨ ꯌꯦꯡꯗꯗꯤ ꯀꯩꯁꯨ ꯎꯔꯣꯏ ꯍꯩꯃꯥ ꯀꯩꯗꯧꯔꯦ ꯅꯣꯏꯗꯤ ꯑꯗꯨꯗ ꯂꯦꯞꯇꯅ ꯂꯩꯔꯗꯤ 이베마 ꯆꯟꯗ ꯀꯩ ꯍꯥꯏꯒꯦ ꯍꯩ ꯅꯃꯥꯟꯅꯕꯤ ꯃꯌꯥꯝ ꯂꯥꯛꯏ ꯂꯥꯛꯎꯅꯦ ꯑꯁ ꯑꯩꯗꯤ ꯀꯅꯥ ꯀꯅꯥ ꯑꯣꯏꯔꯕ ꯅꯤꯡꯉꯨꯔꯦ ꯅꯣꯏ ꯑꯣꯏꯔꯦ ꯆꯪꯉꯣ ꯂꯥꯛꯑꯣ ꯂꯥꯛꯑꯣ ꯊꯕꯛꯀ ꯂꯥꯏꯔꯤ ꯉꯥꯛꯇꯪ ꯐꯪꯕꯤꯁꯦ ꯍꯩꯖꯤꯡꯄꯣꯠꯀꯤ ꯑꯥꯏꯇꯦꯝꯅ ꯀꯩꯀꯩ ꯇꯧꯗꯣꯏꯕ ꯑꯩꯗꯤ ꯈꯪꯗꯤꯌꯦ ꯑꯩꯈꯣꯏ ꯃꯥꯅ ꯂꯣꯏꯁꯤꯟꯕꯅꯦ ꯑꯩꯈꯣꯏꯁꯨ ꯍꯌꯦꯡ ꯁꯨꯃꯥꯏꯅꯒ ꯌꯨꯝ ꯄꯥꯜꯂꯛꯈꯤꯗꯣꯏꯅꯤꯀꯣ ꯑꯁ ꯃꯁꯤ ꯅꯨꯄꯤꯁꯦ ꯃꯌꯨꯝ ꯌꯥꯝ ꯄꯥꯅꯤꯡꯉ ꯃꯥꯅꯦ ꯑꯩ ꯀꯧꯕ꯭ꯔꯥ ꯏꯃꯥ ꯍꯩ ꯑꯆꯧꯕ ꯅꯪꯒꯤ ꯅꯃꯥꯟꯅꯕꯁꯤꯡꯒꯤ ꯂꯤꯁꯇꯤ ꯁꯦꯝꯕ ꯂꯣꯏꯔꯕ꯭ꯔꯥ ꯍꯩ ꯆꯤꯠꯊ ꯅꯥꯟꯗꯕ ꯌꯥꯎꯅꯤꯀꯣ ꯑꯩꯗꯤ ꯑꯃꯠꯇ ꯇꯧꯔꯒꯨꯝꯁꯤꯔ ꯈꯜꯂꯕꯅꯤ ꯀꯔꯤꯒꯤ ꯑꯗꯨꯒꯨꯝꯕ ꯃꯊꯣꯡ ꯍꯣꯛꯇꯕ ꯊꯕꯛꯇꯣ ꯇꯧꯅꯨꯀꯣ ꯑꯣ ꯏꯃꯥꯅ ꯍꯥꯏꯔꯕꯗꯤ ꯈꯔꯗꯤ ꯇꯧꯔꯒꯦ ꯋꯥ ꯍꯥꯏꯕ ꯂꯣꯏꯔꯕ꯭ꯔꯥ ꯂꯣꯏꯔꯦ ꯂꯣꯏꯔꯦ 바바, 토이비부 레이키브라. ꯅꯆꯟꯗꯤ ꯆꯥꯛꯀꯧꯕ ꯆꯠꯈꯤꯅꯦ ꯂꯨꯍꯣꯡꯗ꯭ꯔꯦꯅ ꯑꯃꯅ ꯑꯃꯨꯛ ꯀꯧ ꯑꯃꯅ ꯑꯃꯨꯛ ꯀꯧ ꯁꯪꯒꯅꯗꯤ ꯆꯥꯎꯔꯕꯅꯤ나 아두데 바, 아이 무역자르게. ꯑꯩꯈꯣꯏꯅ ꯈꯜꯂꯤꯕꯁꯤ ꯅꯪꯒꯤ ꯐꯅꯕꯅꯤꯅꯦ ꯑꯩꯅꯕꯨ ꯅꯪꯒꯤ ꯐꯠꯇꯅꯕ ꯇꯧꯕ ꯍꯧꯅꯕ꯭ꯔꯣ ꯕꯕꯥ ꯑꯩꯁꯦ ꯅꯣꯏ ꯅꯥꯛꯇ ꯌꯥꯝ ꯂꯩꯍꯟꯅꯤꯡꯗ꯭ꯔꯕꯣ ꯑꯗꯨꯒꯤ ꯋꯥ ꯅꯠꯇꯦꯅꯦ ꯑꯄꯪꯕꯤ ꯅꯤꯉꯣꯟ ꯍꯥꯏꯕꯁꯤꯗꯤ ꯅꯣꯡꯃ ꯅꯠꯇ꯭ꯔꯒ ꯅꯣꯡꯃꯗꯤ ꯁꯣꯏꯗꯅ ꯌꯨꯝ ꯑꯁꯤ ꯊꯥꯗꯣꯛꯇꯨꯅ ꯆꯠꯈꯤꯒꯗꯕꯅꯤ ꯏꯄꯥꯅꯕꯨ ꯅꯪꯕꯨ ꯀꯩꯗꯧꯕꯩ ꯊꯥꯗꯣꯛꯅꯤꯡꯗꯣꯏꯅꯣ ꯕꯕꯥ ꯑꯩ ꯇꯜꯂꯦ ꯑꯩ ꯃꯇꯝ ꯈꯔꯗꯤ ꯂꯩꯁꯥꯈꯤꯒꯦ ꯀꯩꯅꯣ ꯑꯩ ꯉꯥꯎꯁꯤꯟꯅꯕ ꯌꯥꯗꯦꯀꯣ ꯉꯥꯎꯁꯤꯟꯅꯕ ꯌꯥꯗꯦ 이붕어두디 ꯌꯥꯝ ꯐꯩ ꯍꯥꯏꯗ 이모우디 ꯃꯔꯥꯏꯕꯛ ꯐꯗꯧꯔꯤ ꯑꯗꯣ ꯌꯥꯅꯕ ꯈꯔ ꯍꯥꯏꯌꯨ
ꯉꯁꯥꯏ ꯂꯝꯕꯤꯗ ꯄ꯭ꯔꯦꯝꯗꯣ ꯊꯦꯡꯅꯩꯌꯦ ꯃꯥꯅ ꯑꯩꯉꯣꯟꯗ ꯄꯤꯔꯛꯄꯅꯤ ꯑꯩ ꯆꯠꯂꯒꯦꯀꯣ ꯍꯥꯏ ꯉꯥꯎꯁꯟꯅꯕꯒ ꯌꯥꯔꯣꯏꯀꯣ ꯂꯥꯡ ꯐꯥꯡꯒ ꯇꯧꯕ ꯌꯥꯔꯣꯏ ꯑꯩ ꯆꯠꯂꯒꯦ ꯊꯣꯏꯕꯤ ꯅꯪ ꯂꯨꯍꯣꯡꯗꯣꯔꯦ ꯇꯥꯕꯗ ꯑꯩ ꯅꯨꯡꯉꯥꯏ ꯍꯦꯛ ꯍꯧꯕꯗꯒꯤ ꯅꯪꯅ ꯑꯩꯕꯨ ꯅꯨꯡꯁꯤꯕꯤꯕ ꯉꯝꯈꯤꯗꯕꯅꯤꯅ ꯀꯥꯏꯅꯕꯒꯤꯗꯃꯛꯇꯗꯤ ꯑꯩ ꯀꯔꯤꯝꯇ ꯈꯟꯗ꯭ꯔꯦ ꯑꯩꯅ ꯍꯦꯛ ꯄꯥꯝꯖꯕꯗꯤ ꯑꯩꯈꯣꯏꯅꯤ ꯑꯃꯨꯛꯇꯪ ꯎꯅꯗꯨꯅ ꯆꯝꯊꯣꯛꯅꯕꯅꯤ ꯊꯣꯏꯕꯤ ꯍꯧꯈꯤꯕ ꯀꯌꯥꯗ ꯑꯩꯅ ꯉꯥꯡꯈꯤꯕ ꯀꯌꯥꯗꯣ ꯑꯩꯒꯤ ꯏꯊꯧ ꯀꯌꯥꯗꯣ ꯑꯩ ꯂꯥꯟꯈ꯭ꯔꯦ ꯅꯪꯅ ꯑꯩꯕꯨ ꯉꯥꯛꯄꯤꯔꯝꯕꯒꯤ ꯅꯕꯨꯡ ꯅꯧꯄꯥ ꯑꯃ ꯑꯣꯏꯅ ꯈꯟꯕꯒꯤ ꯑꯆꯝꯕ ꯃꯤꯅꯣꯛꯇꯨꯗꯪ ꯑꯔꯣꯏꯕ ꯑꯣꯏꯅ ꯑꯣꯏꯖꯅꯤꯡꯕꯅꯤ ꯃꯁꯤꯒꯤꯗꯃꯛ ꯑꯩ ꯀꯌꯥꯔꯛ ꯂꯥꯛꯂꯝꯃꯤ ꯏꯃꯥ ꯕꯕꯥꯅ ꯂꯩꯇꯦꯗ ꯍꯥꯏ ꯂꯩꯅ ꯂꯩꯇꯦ ꯍꯥꯏꯕꯗꯨꯗꯅꯤ ꯑꯩꯅ ꯅꯪꯕꯨ ꯑꯃꯨꯛꯀ ꯍꯦꯟꯅ ꯎꯅꯅꯤꯡꯂꯤꯕ ꯅꯈꯣꯏꯅ ꯑꯩꯕꯨ ꯀꯥ ꯍꯦꯟꯅ ꯇꯨꯀꯠꯆꯈꯤꯕꯗꯣ ꯑꯩ ꯉꯁꯤꯗꯤ ꯈꯪꯉꯤ ꯏꯇꯤꯛ ꯏꯄꯥ ꯆꯥꯗꯕ ꯑꯃꯗ ꯅꯨꯡꯁꯤꯔꯨꯕ ꯍꯥꯏꯕꯁꯤꯗꯤ ꯈ꯭ꯋꯥꯏꯗꯒꯤ ꯆꯥꯎꯕ ꯑꯔꯥꯟꯕꯅꯤ ꯄꯥꯞꯅꯤ ꯑꯗꯨꯛꯀꯤ ꯃꯇꯤꯛ ꯅꯨꯡꯁꯤꯕ ꯍꯥꯏꯕꯁꯦ ꯑꯗꯨꯛꯀꯤ ꯃꯇꯤꯛ ꯏꯔꯥꯟ ꯂꯪꯖꯕꯅꯤ ꯅꯣꯡꯃ ꯆꯩꯔꯥꯛ ꯑꯃꯗꯤ ꯐꯪꯖꯁꯅꯨ ꯅꯨꯡꯁꯤꯕꯗꯤ ꯑꯁꯨꯝ ꯅꯨꯡꯁꯤꯒꯗꯕ ꯃꯥꯜꯂꯦ ꯑꯔꯣꯏꯕꯗ ꯃꯁꯤꯅ ꯊꯃꯣꯏꯁꯤꯒꯤ ꯋꯥꯐꯝꯅꯤ ꯑꯩꯅ ꯅꯣꯡꯗꯝꯕ ꯅꯣꯡꯗꯕꯤꯗ ꯈꯨꯔꯨꯝꯖꯔꯤ ꯅꯍꯥꯛ ꯀꯨꯝꯕꯤ ꯑꯃ ꯐꯪꯖꯕꯗꯤ ꯃꯔꯥꯏꯕꯛ ꯐꯕ ꯍꯥꯏꯒꯦ ꯑꯗꯨꯒ ꯃꯇꯤꯛ ꯆꯥꯕ ꯃꯥꯒꯤ ꯃꯐꯝꯗ ꯇꯦꯛꯇ ꯀꯥꯏꯗꯅ ꯌꯧꯈꯤꯅꯕ ꯄꯨꯟꯁꯤꯒꯤ ꯍꯤꯗꯦꯟ ꯇꯥꯐꯝ ꯑꯃꯗ ꯉꯥꯏꯍꯥꯛ ꯂꯝꯗꯥꯃꯤꯟꯅꯈꯤꯕ ꯑꯃ ꯄ꯭ꯔꯦꯝꯖꯤꯠ ꯃꯣꯏꯒꯤ ꯃꯅꯦꯗꯣ ꯑꯣꯟꯊꯣꯛꯅ ꯐꯈ꯭ꯔꯕꯅꯤꯗ ꯑꯗꯣ ꯊꯣꯏꯕꯤꯗꯣ ꯅꯪ ꯑꯃꯨꯛꯇ ꯑꯣꯏꯔꯁꯨ ꯎꯅꯅꯕ ꯇꯧꯏ ꯕꯕꯥ ꯑꯩ ꯎꯅꯔꯔꯣꯏꯒꯦ ꯑꯗꯨꯗꯤ ꯅꯪ ꯌꯣ ꯇꯥꯗꯦ ꯅꯪ ꯑꯃꯨꯛꯇ ꯑꯣꯏꯔꯁꯨ ꯎꯅꯧ ꯀꯩꯗꯧꯒꯦ ꯄ꯭ꯔꯦꯝ ꯅꯪ ꯉꯁꯤꯗꯤ ꯌꯥꯝ ꯐꯖꯩ ꯅꯪ ꯑꯩꯒꯤ ꯂꯨꯍꯣꯡꯕ ꯂꯥꯛꯎꯀꯣ ꯂꯥꯛꯑꯣꯏꯒꯦꯗ ꯀꯔꯤꯒꯤ ꯈꯪꯗꯦ ꯌꯥꯝ ꯍꯪꯒꯅꯨꯗ ꯅꯪ ꯂꯥꯛꯇ꯭ꯔꯗꯤ ꯑꯩ ꯄꯣꯂꯣꯏꯒ ꯑꯝꯇ ꯁꯦꯠꯂꯣ ꯑꯗꯨꯃꯥꯏꯅꯗꯤ ꯇꯧꯏꯗꯤ ꯅꯪꯅ ꯄꯣꯠꯂꯣꯏ ꯁꯦꯠꯄꯗꯣ ꯑꯩ ꯌꯥꯝ ꯌꯦꯡꯅꯤꯡꯉꯤ ꯊꯣꯏꯕꯤ ꯅꯪꯒꯤ ꯇꯨꯡꯒꯤ ꯄꯨꯟꯁꯤꯗ ꯑꯐꯕ ꯑꯣꯏꯌꯨ ꯑꯣꯏꯔꯣ ꯍꯦ ꯍꯥꯏꯗꯤ ꯅꯪꯗꯤ ꯌꯥꯝ ꯅꯨꯡꯉꯥꯏꯖꯈꯤꯒꯗꯕꯅꯤ ꯆꯠꯂꯣ
ꯀꯞꯄ ꯄꯛꯆꯗꯦ ꯀꯞꯀꯅꯣ ꯅꯪꯒꯤ ꯂꯨꯍꯣꯡꯕꯗ ꯀꯩ ꯄꯥꯝꯃꯨꯒꯦ Kayıpta pangvinu. Prem, nang ay budi warung nuko. Kariki kapino. Kariki kapino. Ado ba kapag na diye? Hey, tao ngâm bi, lau, thua đâu lau he. Inama, kana kaido ba yaurage? Is, hay re da ko. Nahan kai ni janu bisi mo mai tok taw edi. Nang na wai re ne. Inama, adum na di haibino. Kariya, nang indaram ta singsin haibani he. Mi lu hong ga da hayeng da ngara ba isa si mana ba hona bi re ne. Inama, adu de khoina nate. Angang ani se, amana amabu chamana na nuksina jabane. Is, kari gi nuksina ba? Kari gi nuksina ba no? Noi na mafamsida saidangdana leiraga haibire he. Inama, madu di haibino. Hey, adu da khangde. Noi ne mafamsi thadukna haujimak sakadabani. He, lamja sara macha singsi di. ꯅꯪꯗꯤ ꯌꯥꯝ ꯅꯨꯡꯉꯥꯏꯖꯈꯤꯒꯗꯕꯅꯤ ꯃꯐꯝꯁꯤꯗ ꯀꯩ ꯂꯩꯒꯦ? ꯊꯣꯏꯕꯤ, ꯑꯩ ꯅꯉꯣꯟꯗ ꯌꯥꯝ ꯂꯥꯟꯈ꯭ꯔꯦ. ꯑꯩꯒꯤ ꯆꯝꯂꯕ ꯈꯨꯗꯣꯜ ꯄꯣꯠꯁꯤ ꯑꯃꯇꯪ ꯂꯧꯁꯤꯟꯕꯤꯌꯨ. ꯑꯩ ꯃꯁꯛ ꯈꯪꯗꯕ ꯃꯤꯗꯒꯤ ꯈꯨꯗꯣꯜꯄꯣꯠ ꯂꯧꯗꯦ. ꯊꯣꯏꯕꯤ, ꯄ꯭ꯂꯤꯖ, ꯑꯃꯇꯪ ꯂꯧꯁꯤꯟꯕꯤꯌꯨ. ꯑꯃꯇꯪ ꯂꯧꯁꯤꯟꯕꯤꯌꯨ. ꯅꯪꯁꯨ ꯂꯥꯏꯕꯛ ꯀꯛꯈꯠꯅꯔꯕꯣꯏ ꯍꯦ ꯄꯨꯟꯁꯤ ꯅꯪꯁꯨ ꯂꯥꯏꯕꯛ ꯀꯛꯈꯠꯅꯔꯕꯣꯏ ꯅꯤꯡꯖꯕ 아샤 ꯅꯪꯁꯨ ꯃꯍꯩ ꯌꯥꯟꯗ꯭ꯔꯕꯣꯏ ꯍꯦ ꯊꯃꯣꯏ ꯅꯪꯁꯨ ꯃꯈꯣꯜ ꯊꯣꯛꯅꯗꯤ ꯀꯥꯞꯀꯅꯨ ꯑꯁꯤꯔꯥ ꯅꯪꯕꯨ ꯅꯨꯡꯁꯤꯔꯨꯕꯒꯤ ꯃꯍꯩ ꯍꯦ ꯄꯨꯟꯁꯤ ꯅꯪꯁꯨ ꯂꯥꯏꯕꯛ ꯀꯛꯈꯠꯅꯔꯕꯣ
खुदिन नंतबु उरे काउरगे खनबना निंशिंबा ओइरे मंगलान खुदिन नंतबु उरे ताइवंदा आइगे ओइखिद्राबि नंगना करिगी मंगलाना लातुना नोखनबिरी हे पुंसी नंगसु लाइबक खतनराबो Nangi ai pavana aigi apenba oirage kairaba thamoi sisu themjillage Nangi ai pavana aigi apenba oirage kairaba thamoi sisu themjillage aigi bitki pisina nungsi khudon oiduna nungaina leluro pamubi nungaina leluro pamubi laibak phava magi manata laibak phava magi manata हे पुंसी नंगसु लाइबक खतनराबो हे पुंसी नंगसु लाइबक खतनराबो निंजबा आशा नंगसु महै आंद्रबो हे makol thok nadi kap kanu asira nangbu nungsiru bagi mahai he punsi nangsu lai bakakhat narabo Nakoy miyamo, ay nanami ko ding ilatsaro ba mahidi. Chiyore. Ngasidi. Ay no imta tazadre. No isu kaya kaya tanulo chakro. La la la. La la le. ꯂꯣꯏꯗ꯭ꯔꯤꯕꯣ ꯇꯥꯃꯣ? ꯆꯟꯗꯥ! ꯆꯟꯗꯥ! ꯂꯣꯏꯗ꯭ꯔꯤꯕꯣ? ꯑꯩ ꯆꯪꯉꯒꯦꯀꯣ. ꯂꯣꯏꯗ꯭ꯔꯤꯕꯣ? ꯀꯧꯁꯜꯂꯣ ꯍꯥꯏꯔꯣ. ꯍꯦ, ꯆꯩ ꯆꯥꯅꯤ. ꯑꯦ ꯉꯝꯃꯗꯤ ꯐꯨꯅꯦ. ꯁꯦ ꯃꯁꯤ ꯐꯨꯋꯣ. ꯐꯨꯋꯣ.
soibum ironba kanana lamba pabini din tang tang trakete din tang asidi henjang haudori kubichi khaiba yaudori Asidi henjang haudori kubichi khaiba yaudori machal suna hablagada Asidi henjang haudori kubichi khaiba yaudori machal suna hablagada tilhau janam maru mara yendim soibum ironba kanana lamba pabini asidi henjang haudori kubichi khaiba yaudori asidi henjang haudori kubichi khaiba yaudori ngasi akhoi chandaga manamagagi yendem soibu mirom dudi tasina maron thuida
하, 따시는 물론 투에바. 만amsidia ngasai khangdi kaidi mu paisen biuino Noi मैम लोइना हराउते am लेबदुदा आइसु खरा पाइसन लुबनिदा kaino नंसे याम फसे हाइना सिंगनबगा इमानदी सखंगनो उनरुसु हाइबनी येंगनरमबदी सखंगनबु नुमित चेल हाइबदो नंगिदी नुसिनबु लेरक्ट्रो leite थाजदे nushidi yam hare adubu aini yakide फजबी नुपी एमा आईगी ओयो इदना आईगी लाइबक्सिदा आई ब्रश तरुखिगे sibu ojabiren ge phidu natrane kanana betu amte hinge se चिट्ठी तो हमदा पाजेगे चिट्ठी तो इरमगदबा अइंगोंदा सोल पिरेबे नुपासे अइगा मरिमता लेनबा नते अइखोय पाइबे तमयो जाने कई हाइनै रैनो अइमदा पाजेगे माना करी रखबा थाजबिरुनो
चिठीदो काई लेगे Oi, Toby! Ai, então, ai, Toby! Toby! Warak shit pa pantong na kabo da lui thabani kanjige. No mate di chila kodani nakta. Yango isa gon tungruna. Toby! Ai, tawagi Toby! Good night! Anda, jangan dong telah mau. Gimana? Baby, nang juga thua lau dah na. Ina ma, lau dah. Nang sharo ko jiloi jatuh ni ko. Kaino no yene gi mato shibo. Ima bo bab amta tadre wani. Ashibo hane na khangde. Moi she oinari ba haidu ne. Hai, sak tum cha. Asoba, kaino minang tasibo. Kaino minang tasibo. Tahu mo ba? Che, tahu mo hai bini che. Asoba nang mo ni hai che. Tamo. Che, tahu mo ba? Kaino minang ni tasibo. Kaino. Sibu kari malem sida ai bu kari gi lag banu tola tarabi upai le jadrabi awa bahai badugi sablon ki kudam mama hoina utna na ba ai bu hinga lebra juk kaya gi miyoi bagi wari thaudo kaya na maron dan silapana ngasidi nupi oibi malem sida nupi oiruba haibasina achauba maral amagum thoklabra
ꯂꯩꯉꯝ ꯁꯥꯉꯝꯗ꯭ꯔꯕ꯭ꯔꯥ ꯅꯨꯄꯤꯗꯤ ꯅꯨꯄꯤ ꯑꯣꯏꯅ ꯄꯣꯛꯂꯨꯕꯅ ꯃꯔꯥꯜ ꯀꯌꯥ ꯌꯥꯖꯅ ꯍꯤꯡꯖꯕ ꯑꯩꯁꯨ ꯃꯥꯂꯦꯝꯁꯤꯗ ꯅꯨꯄꯤ ꯑꯣꯏꯅ ꯂꯥꯛꯄꯅꯤꯅ ꯅꯨꯄꯤ ꯑꯣꯏꯕꯤꯅꯤ ꯍꯥꯏꯕꯒꯤ ꯏꯔꯥꯜ ꯀꯌꯥ ꯌꯥꯖꯅ ꯆꯩꯅꯥ ꯆꯩꯊꯦꯡ ꯀꯌꯥ ꯈꯥꯡꯕ ꯇꯥꯕ꯭ꯔꯥ ꯅꯨꯄꯤꯗꯤ ꯑꯈꯥꯡ ꯀꯟꯕꯤ ꯂꯩꯕꯥꯛ ꯂꯩꯒ ꯄꯥꯡꯈꯛꯅꯤ ꯍꯥꯏꯕ ꯆꯤꯔꯣꯜꯁꯤꯗ ꯑꯁꯨꯝ ꯄꯦꯟꯊꯣꯛꯀꯗꯧꯔꯤꯕ꯭ꯔꯥ थोइबी इथा थाजदना करी लेगे नंगना फी मरक्ते एप्सलक चिठीदो आइगी इबरोइबना खंगे कई हाइने इखिबनो अरे दिगे सिटी आई दि सिटी के दिनो ओजा सेंग नाइबिउ कई हाइने इखिबनो वासे आयम नकदोरे आई ने सेंग हाइसिनी आई सुनी इखिदे चलो आइगी मतम लेते चलो मतुम नौ लाकनु Baba nang nungti kita isi nungti kau ko. Sina fast gear. Si palakanda clutch tam tam thadok pa. Sina accelerator. Kaga tam tam accelerator. Ade gari chalane. Nang dalo. Luin kau kre ba. Yar roi. Cycle boy thinu mai thawai ti du da. Kar mung thau de hon ne. Ang ta ka daw ba. Han ta soi he ne mi. Baba, ayo office tengi me. Kona terus. Baba gini ya, cycle am lirike. Sabak macam tu ikai na. Senyam thope wara. Cycle macam lebi ikai. Hey, nang gari si lebi dah itu siapa yang happy nang kau ba? Kau deva. Se, kerja lagi. Horin dika nai palino. Nang ini tro. Citing tono. Minam canu ne. Baba palini. Isu kangi. 싱디 싱이네 낭샤 누피 디드는 낭 뻥바 ꯑꯗꯨꯃꯥꯏꯅ ꯊꯅꯨꯡꯗ ꯐꯨꯝꯃ ꯂꯩꯗꯧ ꯁꯔꯨꯛ ꯍꯥꯏꯅꯤꯡꯕ ꯋꯥꯗꯣ ꯗꯣꯡ ꯗꯣꯡ ꯍꯥꯏꯕꯤꯌꯨ ꯗꯝ ꯗꯝ ꯐꯨꯕꯤꯌꯨ ꯆꯠꯈ꯭ꯔꯣ ꯍꯥꯏꯔꯁꯨ ꯆꯠꯆꯈꯤꯒꯦ ꯆꯠꯈ꯭ꯔꯣꯇ ꯍꯥꯏꯕꯤꯌꯨ ꯅꯨꯄꯥ ꯊꯣꯛꯄꯤꯌꯨ ꯁꯦꯡꯅ ꯍꯥꯏꯕꯤꯌꯨ ꯑꯩꯅ ꯂꯣꯟꯕ ꯆꯥ ꯊꯛꯇ꯭ꯔꯦ ꯑꯩꯅ ꯊꯣꯡꯕ ꯆꯥꯛ ꯆꯥꯗ꯭ꯔꯦ ꯑꯩꯅ ꯁꯨꯕ ꯐꯤ ꯁꯦꯠꯇ꯭ꯔꯦ ꯃꯁꯤ ꯄꯨꯝꯅꯃꯛꯁꯤꯕꯨ ꯀꯔꯤꯅꯣ ꯅꯥꯈꯩ ꯑꯃ ꯁꯦꯡꯅ ꯍꯥꯏꯕꯤꯌꯨ ꯑꯩꯕꯨ ꯏꯀꯥꯏ ꯈꯪꯗꯕꯤꯗꯤ ꯇꯥꯍꯟꯕꯤꯅꯨ
ꯆꯟꯗꯥꯒ ꯏꯃꯥꯒꯗꯤ ꯀꯔꯥꯏ ꯆꯠꯈꯤꯌꯦꯕ? ꯑꯩꯈꯣꯏ ꯆꯟꯗꯥꯗꯤ ꯁ꯭ꯀꯨꯜ ꯆꯠꯈꯤ. ꯏꯃꯥꯗꯤ ꯌꯥꯂꯥ ꯂꯩꯀꯥꯏꯗ ꯃꯥꯏꯕꯤ ꯑꯐꯕ ꯑꯃ ꯂꯩꯕ ꯀꯩꯅꯣ ꯁꯦꯂꯨꯅꯦꯅ ꯆꯠꯈꯤꯕꯅꯦ. ꯐꯩ ꯐꯩ. ꯑꯗꯨꯗꯤ ꯑꯩ ꯆꯠꯂꯒꯦꯀꯣ. ꯍꯥꯏ, ꯃꯥꯏꯕꯤꯅꯒ ꯀꯥꯟꯅꯔꯣꯏ. ꯅꯇꯣꯝꯇ ꯂꯩꯕ ꯐꯠꯇꯦ. ꯃꯤ ꯂꯩꯇ꯭ꯔꯦ ꯈꯪꯉꯗꯤꯅꯦ ꯃꯄꯥꯟꯗ ꯂꯩꯀꯥꯏꯗ ꯂꯩꯒꯗꯕ. ꯅꯪ ꯅꯈꯧꯔꯤꯒ ꯃꯦꯠꯇꯅ ꯍꯥꯠꯇꯣꯛꯆꯔꯝꯒꯅꯤ. ꯑꯗꯨꯁꯨ ꯐꯩ ꯀꯩꯅꯣ. ꯅꯈꯣꯏꯅ ꯐꯅꯦꯅ ꯊꯥꯖꯩ ꯅꯠꯇ꯭ꯔꯣ? ꯍꯩꯃꯥ. ꯊꯣꯏꯕꯤ, ꯅꯪꯕꯨ ꯏꯃꯥꯒꯤ ꯃꯣꯠꯇꯗꯤ ꯌꯨꯝꯗ ꯂꯩꯕꯅ ꯐꯅꯤꯗ. ꯏꯃꯥ, ꯑꯩꯕꯨ ꯅꯤꯡꯈꯥ ꯇꯝꯍꯟꯕꯤꯌꯨ. ꯑꯩꯅ ꯀꯌꯥ ꯌꯥꯖꯗꯅ ꯅꯝꯗꯅ ꯂꯨꯍꯣꯡꯕꯤꯔꯦ. ꯍꯥꯊꯨ ꯍꯥꯊꯨ ꯌꯨꯝꯁꯤꯗ ꯊꯤꯟꯕꯤꯔꯦ. ꯑꯃꯨꯛ ꯍꯥꯊꯨ ꯍꯥꯊꯨ ꯍꯜꯂꯣ ꯍꯥꯏꯁꯤꯕꯨ ꯀꯩꯒꯤꯅꯣ? ꯏꯃꯥ, ꯑꯩꯁꯨ ꯍꯤꯡꯂꯤꯕꯅꯦ. ꯑꯩꯒꯤꯁꯨ ꯋꯥꯈꯜ, ꯊꯃꯣꯏ, ꯄꯨꯛꯅꯤꯡ ꯂꯣꯏꯅꯃꯛ ꯂꯩ. ꯏꯃꯥ, ꯅꯪ ꯆꯠꯂꯣ. ꯐꯔꯦ ꯐꯔꯦ. ꯑꯗꯨꯗꯤ ꯑꯩ ꯆꯠꯂꯒꯦꯀꯣ. ꯆꯤꯊꯤꯗꯣ ꯑꯝꯇ ꯌꯦꯡꯖꯒꯦ. ꯌꯦꯡꯍꯟꯗ꯭ꯔꯕꯁꯨ ꯃꯔꯣꯜꯗꯣ ꯑꯝꯇ ꯍꯥꯏꯕꯤꯌꯨ. ꯃꯥꯅ ꯏꯔꯩꯗꯣ ꯁꯣꯏꯗꯅ ꯃꯤ ꯅꯝꯕ ꯑꯣꯏꯔꯅꯤ. ꯆꯤꯊꯤꯗꯨ ꯏꯔꯩꯕ ꯃꯍꯥꯛꯇꯨꯒꯤ ꯋꯥꯔꯤ ꯑꯩ ꯇꯧꯖꯒꯦ. ꯋꯥꯔꯤꯁꯦ ꯑꯩ ꯂꯤꯗꯤ ꯂꯤꯅꯤꯡꯗꯕꯅꯦ. ꯆꯥꯁꯤ ꯂꯩꯔꯦ. ꯅꯪꯒꯤꯗꯤ? ꯑꯩꯗꯤ ꯊꯛꯇ ꯉꯥꯏꯔꯤ. ꯂꯥꯡꯂꯦꯟ, ꯉꯁꯤꯗꯤ ꯁꯨꯇꯤꯅꯤ. ꯕꯕꯥꯗ ꯁꯤꯃꯥ ꯌꯦꯡꯉꯨꯁꯦ ꯍꯥꯏꯌꯨꯗꯅ. ꯕꯕꯥ, ꯃꯃꯥ ꯁꯤꯃꯥ ꯌꯦꯡꯁꯦ. ꯀꯣꯟꯅ ꯌꯦꯡꯉꯁꯦ. ꯀꯩꯅꯣ ꯆꯤꯊꯤꯌꯦꯕꯣ? ꯁꯦꯡꯅ ꯍꯥꯏꯌꯣ. ꯌꯨꯝ ꯄꯥꯜꯂꯕ ꯑꯩꯉꯣꯟꯗ ꯕꯗꯅꯥꯝ ꯄꯤꯒꯦ ꯍꯣꯠꯅꯒꯅꯨ. ꯆꯤꯊꯤꯗꯣ ꯀꯩ ꯍꯥꯏꯅꯈꯤꯕꯅꯣ? ꯑꯩ ꯁꯨꯡꯏ ꯏꯈꯤꯗꯦ. ꯀꯁꯇꯔꯣꯏꯗ ꯊꯣꯏꯗꯣꯛꯄ ꯑꯔꯨꯕ ꯂꯩꯅꯥ ꯅꯠꯇꯦ. ꯑꯗꯨꯗꯤ ꯑꯩ ꯑꯃꯨꯛ ꯌꯧꯖꯔꯒꯦ. ꯐꯅꯤ ꯏꯕꯨꯡꯉꯣ. ꯃꯥ, ꯑꯅꯥꯕꯁꯤ ꯋꯥꯈꯜ ꯂꯩꯅꯥꯅꯤ. ꯁꯥꯏꯀꯦꯇ꯭ꯔꯤꯁ ꯗꯣꯛꯇꯔ ꯑꯃꯒ ꯇꯥꯟꯅꯕꯤꯌꯨ. ꯑꯩꯅ ꯍꯥꯟꯅ ꯏꯖꯈꯤꯕ ꯍꯤꯗꯥꯛꯇꯨ ꯊꯥꯝꯈꯥꯏ ꯑꯃꯇꯪꯒ ꯆꯥꯔꯒ ꯌꯦꯡꯉꯤꯁꯦ. ꯍꯣꯏ ꯍꯣꯏ. ꯑꯗꯨꯗꯤ ꯑꯩ ꯑꯃꯨꯛ ꯆꯠꯆꯔꯨꯒꯦ. ꯐꯅꯤ.
Ihi, pao madum tamge. Kay pao no? Thoibido, mayum da hali e. Magi nupado, mong kresa mali. Kay do rege? Magi nupado, pura angao boy da mali da. Tang da ping da le e. Thoibi ne tumingi da ne. Tang na tindu gi chang e se, masing khang jo po ni. Thoibidu phana singini. Tumingi da thang na thingi to budubu tumna khangdana nan tho chile du singro. Aikhoi ni gi dos ni. Aikhoi da lan ba mi di ne pharoi. Aina thamoi shokhi ba haiba se lemna sukmang mangoi. Nangi sidi ai su kisile ko. Aina zwa da thamoi shokpa da ne. Nang su mayang gi kin khutum cha da na wan thara mi du ni. Ine, mama, kadom nagino? Nangu na bala ini. Kay lere mama. Nangbu, thoibi gi pau ka inta tadribo. Khara di tai. Munna di khangde. Magi nupadu bera khara karamdana. Leiba nungaitre. Sinatra. Leiba nungai to bi wana tini. Ma huji yum de la e. Halak pi hai bu oirab ni ne ma. Thoibi ba. Mama ga mapa ga ne nangonda aikhoi da chaki ba sajatu gi dos ni. Lai ne yada ba. Ine. Adamaina di khala gumse. Adu hune prem. Nang thoibi da di lan long ko. Ma di lan je da bani. Nang mongonda di saunu ko. Ai saude da. Ngai khoni. Nang bo huju bu kari khalli ge. Ini gi mota di ma bu lobi bada kai sukai de braina khalli. Ai gi wadi ne mauni ne tasing na khang basina bu ne thamoi sing na pharabra na khalli. Leishabi ni di hairaga Myanmar na mata da ba. A chelu re adu tawre ada tawre. Ko ne yum paminara kanda khanga kanda ne. Ningdon pom na ba yam yawra po ni. Nang amtang di unaw ko. Mana una se haibra? Mana una se haibra ko budi na te da. Ine, mama, ai wakal se. Ma luhong dringi da awaba moirame. Luhong kraba matung dasu magi pibam tabada awaba me hen hamkule. Aina pambade ma nungai lekhibaduni. Sumaina ma soisu ningam da pona basina te. Nang se mi di phabajani ko. Nang na thobi bu ta seng na nungsi jaba jani ba. Mi atopa mo oiram taradi magi phibam si ubada kalak peli na hainara dauni. Ai pibam magi pibam laibak hagadra ai haibam khang. Hai adu da lairi noi amtang di unena hono ko. Ine mama chong gise. Ibung ebe mamam aingonda sauga deko. Thoibido mayum dali. Ado handakti ma ai gyo hinbi ko. Thoibise ai am pamse. Ko ai am pamse. Premji, Thoibido mai nu ba khai na ga mayum da li. Idi ngarang tar. Ngasi ni sang hom cha che, ai ke the chale. Pabung. Kay leira? Ibungo prem natro. Nang si lerbo. Au pabung. Ai sida. Yam pharene. Ai gi pen hi lok thok lak bune. Adubo aingon nei bawa senja gi hairine. Yani pabung. Ai dum tokjaragi. Ken khan birun. Farera. Adudi pabung ung yorge.
네. 마마. 마마. 네. 마마. 이붕어 프렘, 마코이디 레이터바네. 이마라. 라오 라오, 솜도 짱오. 세, 자 파모세. 바바 레이브로. 레이예. 바밤 또 내야 브로. 깍토라게. 모이 바바. 솜 농ta 톡비로. 아, 이붕어 프렘 라이예. 이붕어디 yung kay panbagi wagadi. 이마. 트돈 칼로드라. Baba hoy na gadi yung kay panbagi wasibo ikan kanada bazalo. 다 그러기 mamangda baba hoy ini hoy나 누비 msam khalami. 누비 masadoso masamato yam phasabzat. Aduda nupi masaduga nupa macha maga moy mari relation leibzat. Ainaga thawai khara yaudabaga nupi masado chenthokare. Moi longre. Angang ani dudi just tonagre. Aduga ina marakta contrast lowiwan. Kananone laibo. Oh. Baba thoi bidi nungai legre ko. Nungai ne lei habitai. Madi yam singmanida. Yumduda yana basatpa. Aidi esa sedum torongani. Baba nioi bagi punchigi nungai basidi contrast nava is just the way of it. At any condition and at any situation. Baba, sorry. Baba gi penjendo sidalera. Aina hona jara. Oh, thank you. Ikoi office sune. ꯌꯥꯝ ꯅꯨꯡꯉꯥꯏꯖꯔꯦ. ꯃꯃꯥ, 이붕어 회의 자는 거 아무도 떠들어. Baba, saya. 어디에 ngaktang pamogo ko. 와, 사가 특히 동네고 이마이사 와이 사가 더 비하네. sakhi 비하로. Yani ma yarani. Thank you, mother. Ngai khoi bungodi. Babungga ibungo gadang lei na tai. Ado imungi sa ising kupnom di kanano honaya. Ima morning gi duty na aina. Oh. Night na makoy dia na. Pare ima. Ay mu. Yauro. Ay, Tony bungo. Section na to. Thank you, mother. Ado ima toy bido. Singni am singure. Chala ima. Thank you, mother. Toy bido. Yam sing mariko. Teaching mani. Ngasidi mama na luntori. Toy bishi. Sing bini.
I'm sorry, father. Eh. Ngasidi ida kara sum adjust to hoiwanida. Manam sidi shale. Ngasigi numisi sukar. Tuibigi mama na ibungo prem guys. Ya tina luna toropi mar. Ira nang wakan oni da. Lao, jangan sih lao. Ngaku, my dear father. Asing mana? Ho yare jangan sih lao, jangan sih. Dad. Aina haiba kudimak nang na sukta tada jise kay gino. 다 잘해 lao, jangan sih lao. Ngasidi ay hidak rangaure. Nang na ay tasadra. Anyway, ngasi ka na pala no. Ay na draw. Chakthong orage. Ho gyan tayo ko gyaneshwara. Ho nanay na yan ab sinjara mandi. I love you, Dad. Aduga toibija. Segundo pine. Toibija. 파래, 짱가시. ꯀꯩꯗꯧꯔꯒꯦ ꯅꯪꯕꯨ ꯎꯪꯗꯅꯗ ꯐꯝꯗꯅ ꯁꯨꯝ ꯂꯩꯔꯤꯁꯤꯕꯨ 이마 이네가 마마가도 ꯀꯧꯁꯤꯜꯂꯁꯤ ꯃꯣꯏꯅ ꯃꯤꯒꯤꯗ ꯂꯩꯔꯤꯗꯣ ꯌꯥꯝ ꯅꯨꯡꯉꯥꯏꯔꯝꯃꯔꯣꯏ ꯅꯄꯥꯒ ꯑꯩꯈꯣꯏꯅꯤꯁꯨ ꯈꯟꯅꯔꯝꯃꯤꯕꯅꯤ ꯀꯔꯤꯒꯤ ꯀꯞꯄꯤꯅꯣ ꯑꯉꯥꯎꯕꯤꯁꯤꯗꯤ ꯊꯣꯏꯕꯤ ꯅꯨꯡꯉꯥꯏꯔꯤꯀꯣ ꯃꯥꯃꯥ ꯅꯨꯡꯉꯥꯏꯔꯤ ꯑꯩꯈꯣꯏꯗ ꯆꯪꯉꯨꯁꯤ ꯆꯠꯂꯣꯅꯦ ꯌꯨꯝꯁꯤꯕꯨ ꯀꯅꯥ ꯂꯩꯒꯦ 이네 마마 짱어 ꯊꯣꯏꯕꯤ ꯅꯪꯒꯤ ꯄꯥꯎ 이네 ꯂꯣꯏꯅ ꯇꯥꯏ ꯑꯗꯨꯕꯨ ꯂꯥꯛꯄꯗꯤ ꯉꯝꯍꯧꯗ꯭ꯔꯦ ꯅꯪ 이네ꯕꯨ ꯋꯥꯔꯧꯅꯨꯀꯣ ꯋꯥꯔꯧꯗꯦꯗ 이네 ꯊꯣꯏꯕꯤ ꯑꯩ ꯍꯧꯖꯤꯛꯇꯤ ꯒ꯭ꯌꯥꯟ ꯌꯥꯝ ꯇꯥꯔꯦꯗ ꯖꯣꯍꯥꯔ ꯀꯝꯇ ꯁꯥꯟꯅꯗ꯭ꯔꯦ ꯍꯩ ꯅꯨꯄꯥ ꯍꯩ ꯅꯨꯄꯤ ꯅꯪ ꯚꯥꯞꯇꯣ ꯑꯩꯁꯤ ꯅꯪ ꯂꯧꯔꯤꯕꯅꯤꯅꯦ ꯌꯥꯋꯣꯡ ꯏꯟꯖꯔꯕꯁꯨ ꯅꯪꯒꯤ ꯍꯁꯕꯦꯟ ꯑꯇꯩ ꯂꯥꯏꯔꯤ ꯅꯪꯕꯨ ꯄ꯭ꯔꯦꯝꯒꯤ ꯃꯋꯥ ꯃꯄꯥꯎ ꯀꯔꯤꯝꯇ ꯇꯥꯗ꯭ꯔꯣ ꯊꯣꯏꯕꯤ ꯄ꯭ꯔꯦꯝꯅ ꯅꯪꯕꯨꯗꯤ ꯊꯃꯣꯏ ꯁꯦꯡꯅ ꯅꯨꯡꯁꯤꯖꯕꯅꯦ ꯃꯥꯅ ꯅꯪꯕꯨ ꯅꯨꯡꯁꯤꯖꯕꯩ ꯈꯜꯂꯨꯕꯗꯅꯦ ꯊꯃꯣꯏꯁꯤ ꯄꯨꯕ ꯉꯝꯗꯦ ꯅꯪ ꯈꯥꯏꯅꯔꯦ ꯍꯜꯂꯛꯑꯦ ꯇꯥꯕꯗꯅꯦ ꯃꯥꯁꯦ ꯍꯔꯥꯎ ꯂꯣꯏꯔꯝꯅꯤ ꯍꯩ ꯅꯨꯄꯥ ꯍꯦ ꯅꯨꯄꯤ ꯍꯔꯥꯎꯋꯦꯕꯨ ꯍꯔꯥꯎꯋꯦ ꯍꯥꯏꯕꯅꯤ ꯀꯩꯅꯣ ꯑꯗꯨꯒꯅꯦ ꯊꯣꯏꯕꯤ ꯅꯪ ꯄ꯭ꯔꯦꯝꯒꯨꯝꯕ ꯅꯨꯄꯥꯗꯤꯅꯦ ꯅꯪꯒꯤ ꯃꯄꯨ ꯈꯨꯗꯤꯡꯃꯛꯇ ꯐꯪꯉꯤ ꯐꯔꯦ ꯑꯗꯨꯗꯤ ꯅꯪꯁꯨ ꯄꯣꯊꯥꯍꯧꯔꯣ ꯏꯅꯦ ꯍꯣꯏꯁꯨ ꯆꯠꯂꯒꯦ ꯌꯨꯝ ꯑꯅꯧꯕ ꯍꯣꯡꯉꯛꯄꯒꯤꯅꯦ ꯄꯣꯠ ꯆꯩꯒꯗꯣ ꯃꯐꯝ ꯃꯔꯥꯡ ꯑꯃꯠꯇ ꯈꯪꯍꯧꯗ꯭ꯔꯤꯌꯦ
ꯑꯣ ꯏꯅꯝꯃ ꯏꯅꯝꯃ 이마디 레이테. ꯍꯩ ꯅꯃꯥ ꯅꯠꯇꯦ ꯅꯪꯅꯦ ꯑꯩꯅ ꯀꯧꯕ ꯂꯥꯛꯏꯁꯦ ꯄ꯭ꯔꯦꯝ ꯂꯥꯛꯍꯧꯋꯦ ꯑꯩꯈꯣꯏꯗꯣꯝꯇ ꯆꯧꯁꯤꯜꯂꯛꯑꯣ 마디 그다우 라이바. ꯑꯗꯨ ꯑꯗꯥ ꯈꯪꯗꯦ ꯅꯁꯥ ꯅꯁꯥ ꯎꯅꯔꯒ ꯉꯥꯡꯅꯔꯨ ꯂꯥꯛꯑꯣ ꯂꯥꯛꯑꯣ ꯆꯠꯁꯤꯜꯂꯛꯑꯣ 감다우리. 누가이리거. 누가이리 하이따라. 헤이 ngānagādaba wādo sāsāt ngānau poinda dang 와리 따라바 나트라. 로이네 강아바 나트라. 로이네디 강데. 낭원다 와리 크라디 차니. 힝바게 아르타 티리. 와한 까야마 이톰다 항제리. 아잉원다수 와항 아마디 항비요. 분치시다 콧멍 렌지게. 아두가 이쇼 너무나 와항 아마디 항게. Karino nuene tawidbo sasat hainagidi lectradana kosi korang konadana lila dramadona o prem na ne hauji sunang loba ngamni ye yaningi de sat haraga loire sumaina ko haigi di haidraga ngaiko ai changkarage. 타들어. 야래 잘 내려라. 너희 나한테 만나러 오더기. 에라 마팅 방구 원이도 그이노. 야래 잘 파물어. 와리 누가이바 미비게봐. 리로드나. 마시디 토이비 우나르. 아씨, 아두는 너 스마일로 시대. 토이비도 뭐 오히려보다기 해나 부사 도움에. 마시디 마오보다 이제 꽤 방함대. 마딩아 꾸라. 마수 마시디가 참 많아라. 아스 칸데다. 마시디 쿠파자마. 예능세다. 잘라이. 예능이 까이나. 예능에디 잡납니다. 파기다운이다. 마이다 파다. 행디는 빠지니까 짝새 헬라 짜세. 어이, 농촌 다시다 까이다 뭉짝해노. 마사부들수 뭐이 동안부 요로게. 마시디 요맨. 로이레 해낭 시쇼 뿌라 요원이 해. 시 파자르바. 파자르바 봐. 농촌 다시다 마시면은
Aigi punsi Ina nong laksida Thabal oina ngalaro Nong liktana Cham thokraba thajaba Nanna Ashagi yening hulhan biro Punsi Ina nong laksida Thabal oina ngalaro Banai ba matamgi khong sat nang suwahang kaya hang lanu hang li bawahang ajumbani pom na maki pau khom na nahakni Hong banai ba matamgi khong sat nang suwahang kaya hang lanu hang li bawahang ajumbani pom na maki pau khom na nahakni Nang tanak inakta laybiyu ay sinanggini yabiyu Ijil shina phomam dravashu thawai di nangi oi khabani Aigi punsi Ina nong laksida Thabal oina ngalaro Nangi midyeng amada himbagi mamal lepjeri biyeni Laika fanna sat laro Aigi pukning laikon sida lai bak thibi ai haki lam jing mangal oi biu ko na hak na Punsigi aroi ba mi kupawa Nang budi thadok laroi pamubi Aigi punsi Inga nong laksida Thabal oina ngalaro Nong liktana cham thokraba thajaba Nanna asagi yening hulhan biro narum thup na himja ning bi ai she nok na chawa tai bang na ikai khang da bi ni hoi khi roi da ra
ꯊꯣꯏꯕꯤꯒꯤ ꯅꯨꯄꯥꯗꯣ ꯃꯁꯥ ꯌꯥꯝ ꯀꯟꯅ ꯉꯝꯗꯕ ꯃꯥꯜꯂꯦꯕ ꯑꯗꯨꯒꯤꯗꯨ ꯄꯥꯎ ꯑꯃ ꯆꯦꯜꯂꯦ ꯆꯤꯊꯤꯁꯨ ꯄꯤꯔꯛꯑꯦ ꯄꯥꯎ ꯆꯠꯈ꯭ꯔꯒꯦ ꯍꯣꯏ ꯍꯣꯏ ꯀꯩꯗꯧꯔꯒꯦ ꯀꯩꯅꯣ ꯆꯪꯉꯁꯤ ꯂꯥꯛꯑꯣ ꯃꯣꯟꯗꯔꯝ ꯇꯧꯗꯅ ꯂꯩꯔꯤꯁꯤꯕꯣ ꯂꯥꯛꯑꯣꯀꯣ ꯂꯥꯛꯑꯣ ꯆꯪꯉꯣ ꯂꯥꯛꯑꯣ ꯑꯩ ꯆꯪꯉꯝꯃꯒꯦꯀꯣ 이네 카카피로 ꯃꯌꯥꯝ ꯂꯣꯏ ꯂꯩꯀꯣ 이베마 응 레이에 이네마 정슬라우 ngasidi wafamdo haidokpiramo chithiduda kari haina irakhibano Soba! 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 Image Soba! Imamu kariyo iwai mano! Image Soba! Soba! Image Soba! ꯅꯪ ꯐꯥꯎꯕ ꯄꯤꯛꯇ꯭ꯔꯨ ꯄꯤꯛꯏꯉꯩꯗꯒꯤ ꯂꯣꯏꯔꯛꯄꯅꯤ ꯍꯧꯖꯤꯛꯅ ꯄꯥꯈꯪ ꯐꯥꯔꯦꯅ ꯑꯩꯒꯤ ꯂꯥꯏꯕꯛꯁꯤꯅ ꯀꯔꯤ ꯂꯥꯏꯕꯛ 타오르로이드라 까오예
ꯌꯥꯝ ꯅꯣꯛꯈꯠꯂꯝꯗ꯭ꯔꯦꯅ ꯊꯧꯔꯔꯣꯏꯗ꯭ꯔꯥ ꯑꯃꯨꯛꯀꯁꯨ ꯀꯥꯎꯏ ꯑꯗꯨꯅꯤꯗꯅ 이만희 가이너스라 어머니 때려다비 갈라키게 ꯄꯨꯟꯁꯤꯒꯤ ꯍꯩꯅꯤꯡꯕ ꯍꯩꯅꯤꯡꯗꯕ ꯍꯥꯏꯕꯁꯤ ꯌꯥꯝ ꯂꯨꯅ ꯈꯜꯂꯨꯏ ꯑꯗꯨꯕꯨ ꯏꯔꯥꯏ ꯂꯥꯏꯔꯝꯃꯤ ꯅꯪꯒ ꯀꯥꯏꯅꯕꯗ ꯑꯩꯒꯤ ꯍꯩꯅꯤꯡꯕ ꯄꯨꯝꯅꯃꯛ ꯃꯥꯡꯂꯨꯔꯕꯅꯤ ꯑꯗꯨꯒ ꯅꯪꯅ ꯑꯃꯨꯛ ꯍꯜꯂꯛꯄ ꯍꯥꯏꯗꯤ ꯅꯪꯅ ꯑꯃꯨꯛ 이나ꯛꯇ ꯅꯛꯂꯕꯁꯤꯗ ꯑꯩꯒꯤ ꯍꯩꯅꯤꯡꯕ ꯄꯨꯝꯅꯃꯛ ꯂꯣꯏꯅ ꯍꯜꯂꯦ ꯈꯨꯏꯊꯔꯨꯔꯕ ꯏꯁꯤꯡ ꯋꯥꯠꯄ ꯄꯥꯝꯕꯤꯗ ꯏꯁꯤꯡ ꯆꯥꯏꯕꯒꯨꯝꯕꯅꯤ ꯑꯩꯒꯤ ꯐꯝꯗꯗꯤ ꯏꯁꯤꯡ ꯑꯁꯥꯕꯅ ꯆꯥꯏꯕ ꯆꯞ ꯃꯥꯟꯅꯩ ꯇꯤꯟꯅꯕ ꯌꯥꯗꯕ 이싱과 타오가 후이가 호동가 하이독 서룩부디 토이비가 프레임가 하이브네는 바라드잖아 라오 Kayno nang to siya? 라오 아시다 포모스 라오 라오 라오가 포모 ꯑꯩꯒꯤ ꯊꯃꯣꯏꯅ ꯅꯪꯒꯤ ꯁꯛꯇꯝ ꯅꯪꯒꯤ ꯅꯇꯧꯗ ꯉꯥꯎꯏ ꯑꯩꯒꯤ ꯊꯃꯣꯏꯅ ꯑꯩꯕꯨ ꯃꯐꯝ ꯈꯪꯅ ꯉꯥꯎꯍꯜꯂꯤ ꯑꯩ ꯍꯪꯒꯦ ꯅꯪꯒꯤ ꯁꯛꯇꯝꯁꯦ ꯀꯩꯅꯣ ꯑꯗꯨ ꯍꯥꯟꯅ ꯍꯥꯏꯌꯨ ꯅꯪꯅ ꯀꯔꯤꯒꯤ ꯃꯤꯡꯖꯦꯜ ꯌꯦꯡꯉꯤ ꯀꯔꯤꯒꯤ ꯀꯥꯖꯜ ꯌꯦꯛꯂꯤ ꯆꯤꯃꯥꯜꯗ ꯀꯔꯤꯒꯤ ꯃꯆꯨ ꯁꯪꯉꯤ ꯃꯗꯨ ꯄꯨꯝꯅꯃꯛ ꯑꯩꯕꯨ ꯉꯥꯎꯍꯟꯅꯕ ꯅꯠꯇ꯭ꯔꯥ ꯉꯥꯎꯔꯒꯅ ꯅꯪ ꯇꯧꯏꯁꯦ ꯀꯩꯅꯣ ꯈꯪꯗꯦ ꯑꯩꯁꯦ ꯐꯠꯇꯕꯤ ꯇꯥꯔꯕ꯭ꯔꯥ ꯑꯇꯩ ꯃꯐꯝꯗꯗꯤ ꯈꯪꯗꯦ ꯅꯪꯁꯦ ꯑꯩꯉꯣꯟꯗꯗꯤ ꯌꯥꯝ ꯐꯠꯇꯦ ꯑꯩꯈꯣꯏꯒꯤ ꯊꯪꯅꯕꯗ ꯑꯉꯥꯡ ꯆꯍꯤ ꯐꯥꯗ꯭ꯔꯤꯕ ꯑꯃ ꯂꯩ ꯑꯩꯅ ꯌꯥꯝ ꯂꯨ ꯇꯧꯏ ꯌꯥꯝ ꯅꯨꯡꯁꯤ ꯑꯉꯥꯡꯗꯨꯅ ꯑꯩꯅ ꯌꯥꯝ ꯂꯨ ꯇꯧꯕ ꯑꯩꯅ ꯅꯨꯡꯁꯤꯕ ꯑꯩꯈꯣꯏ ꯍꯧꯗꯣꯡ ꯑꯃ ꯂꯩ ꯊꯥ 5-6ꯇ ꯉꯥꯏꯔꯤ ꯍꯧꯗꯣꯡꯗꯨꯅꯁꯨ ꯑꯩꯅ ꯂꯨꯅ ꯇꯧꯕ ꯑꯩꯅ ꯅꯨꯡꯁꯤꯕꯁꯦ ꯈꯪꯉꯤ ꯑꯗꯨꯒ ꯑꯩꯅ ꯅꯪꯕꯨ ꯆꯍꯤ 4-5 ꯈꯟꯖꯔꯛꯄ ꯅꯨꯡꯁꯤꯕꯁꯦ ꯅꯪ ꯈꯪꯕꯤꯗꯦ ꯃꯃꯜ ꯄꯥꯝꯕꯒꯤ ꯋꯥ ꯅꯠꯇꯦ ꯍꯧꯗꯣꯡ ꯑꯉꯥꯡꯗꯨꯗꯒꯤꯁꯨ ꯑꯩ ꯃꯃꯜ ꯇꯥꯟꯗꯦ ꯅꯨꯡꯁꯤꯕꯗꯨꯅꯤ ꯐꯔꯦ ꯑꯩ ꯅꯨꯡꯁꯤ ꯍꯥꯏꯔꯒꯦ 이반이 레미나다ꯕꯗꯤ ꯌꯥꯕ꯭ꯔꯥ ꯍꯧꯗꯣꯡꯗꯨꯁꯨ ꯂꯩꯃꯤꯟꯅꯩ ꯑꯉꯥꯡꯗꯨꯁꯨ ꯑꯩꯅ ꯅꯨꯡꯇꯤꯒꯤ ꯄꯝꯃ ꯁꯥꯟꯅꯩꯅ ꯑꯁ ꯅꯪꯒꯤ ꯄ꯭ꯔꯃꯥꯟꯁꯦ ꯑꯩ ꯚꯥꯞ ꯇꯥꯗ꯭ꯔꯦ ꯑꯉꯥꯡꯗꯨꯅ ꯑꯩꯁꯨ ꯄꯝꯃꯒ ꯁꯥꯟꯅꯒꯦ ꯍꯥꯏꯔꯥ ꯃꯍꯧꯁꯥ ꯅꯪꯒꯤ ꯃꯤ ꯎꯁꯤꯠꯇꯕꯗꯨꯗꯤ ꯍꯟꯗ꯭ꯔꯦꯅ ꯃꯤꯒꯤ ꯄꯨꯛꯅꯤꯡ ꯋꯥꯈꯜ ꯍꯩꯅꯕꯤꯕꯨ ꯄꯨꯡꯍꯣꯡ ꯍꯣꯡ ꯌꯥꯕ꯭ꯔꯥꯅꯦ ꯊꯣꯏꯕꯤ ꯅꯪ ꯒ꯭ꯌꯥꯟ ꯌꯥꯝ ꯇꯥꯔꯝꯃꯦ ꯌꯨꯝ ꯄꯥꯟꯕꯁꯦ ꯌꯥꯝ ꯀꯥꯟꯅꯕꯖꯥꯠꯅꯤ ꯄ꯭ꯔꯦꯝ ꯅꯪ ꯑꯩ ꯇꯧꯔꯤꯁꯦ ꯆꯨꯝꯗꯦ ꯑꯩ ꯌꯨꯝ ꯄꯥꯜꯂꯨꯔꯕꯤꯅꯦ ꯑꯗꯨ ꯀꯩꯗꯧꯔꯒꯦ ꯁꯤꯔꯨꯕꯗꯤ ꯅꯠꯇꯦꯗꯅ ꯑꯁ ꯅꯝꯒꯦ ꯅꯝꯒꯟꯕꯗꯣ ꯇꯣ
ꯄꯨꯟꯁꯤꯁꯤꯕꯨ ꯐꯥꯒꯤꯔꯣ? ꯑꯩꯒꯤ ꯅꯨꯡꯁꯤꯕꯁꯤꯁꯨ ꯐꯥꯒꯤ ꯅꯠꯇꯦ. ꯉꯁꯤ ꯁꯨꯃꯥꯏꯅ ꯎꯅꯔꯤꯁꯤꯅ ꯑꯔꯣꯏꯕ ꯑꯣꯏꯁꯦ. ꯑꯩꯈꯣꯏꯗꯁꯨ ꯂꯥꯛꯀꯅꯨ. ꯑꯩꯗꯤ ꯉꯝꯃꯣꯏ. ꯅꯨꯡꯇꯤꯒꯤ ꯂꯥꯛꯀꯅꯤ. ꯑꯁ ꯄ꯭ꯔꯦꯝ, ꯉꯥꯎꯁꯤꯟꯅꯅꯨ. ꯑꯩꯒꯤꯁꯤ ꯉꯥꯎꯁꯤꯟꯅꯕ ꯑꯣꯏꯅ ꯇꯥꯔꯕ. ꯅꯨꯡꯁꯤꯕ ꯃꯁꯛ ꯈꯪꯗꯕꯤ ꯅꯪꯉꯣꯟꯗꯗꯤ ꯄꯨꯝꯅꯃꯛ ꯇꯥꯌꯣꯟꯅꯅ ꯊꯣꯛꯑꯝꯃꯅꯤ. ꯑꯗꯨꯗ ꯈꯪꯗꯦ. ꯑꯩꯅ ꯌꯥꯝ ꯅꯨꯡꯁꯤ. ꯅꯣꯏꯗꯁꯨ ꯑꯗꯨꯝ ꯂꯥꯛꯀꯅꯤ. ꯑꯩꯅ ꯂꯥꯛꯄꯗ ꯊꯤꯡꯒꯗꯕ ꯀꯅꯥꯅ ꯊꯣꯛꯂꯛꯎ. ꯃꯋꯥ ꯂꯧꯗꯦ. ꯄ꯭ꯔꯦꯝ, ꯆꯠꯁꯤ ꯂꯥꯛꯑꯣ. ꯆꯠꯂꯁꯤ ꯍꯥꯏꯕꯕꯨꯗꯤ ꯌꯥꯏ. ꯑꯗꯨꯒ ꯁꯤꯃꯗꯤ ꯈꯪꯕꯤꯌꯨ. ꯑꯩ ꯅꯪ ꯌꯥꯝ ꯅꯨꯡꯁꯤ. ꯅꯣꯏꯗꯁꯨ ꯑꯗꯨꯝ ꯂꯥꯛꯀꯅꯤ. ꯐꯔꯦ ꯆꯠꯁꯤ. ꯑꯩꯗꯤ ꯉꯝꯃꯣꯏ. ꯅꯨꯡꯇꯤꯒꯤ ꯂꯥꯛꯀꯅꯤ. ꯑꯗꯨꯒ ꯁꯤꯃꯗꯤ ꯈꯪꯕꯤꯌꯨ. ꯑꯩ ꯅꯪ ꯌꯥꯝ ꯅꯨꯡꯁꯤ. ꯅꯣꯏꯗꯁꯨ ꯑꯗꯨꯝ ꯂꯥꯛꯀꯅꯤ. ꯊꯣꯏꯕꯤ, ꯅꯪꯅꯕꯨꯗꯤ ꯍꯥꯏꯔꯤ ꯅꯨꯡꯁꯤꯗꯅ ꯊꯣꯛꯂꯛꯏꯅꯤ. ꯑꯗꯨ ꯅꯠꯇꯕ ꯑꯣꯏꯊꯣꯛꯄ ꯌꯥꯕ ꯔꯤꯌꯦꯂꯤꯇꯤꯒ ꯈꯔ ꯅꯛꯅꯕ ꯄꯣꯠ ꯑꯃꯗꯤ ꯍꯥꯏꯌꯨꯗꯅ. ꯄ꯭ꯔꯦꯝ, ꯅꯪ ꯑꯩꯕꯨ ꯃꯁꯛ ꯈꯪꯂꯤꯕ ꯅꯠꯇ꯭ꯔꯥ? ꯑꯩ ꯅꯪꯕꯨ ꯅꯨꯡꯁꯤ. ꯑꯗꯨꯕꯨ ꯑꯩ ꯂꯨꯈ꯭ꯔꯥꯕꯤ ꯍꯥꯏꯕꯗꯣ ꯑꯣꯏꯔꯕꯤꯅꯤ. ꯈꯣꯡꯒꯨꯜꯗ ꯇꯥꯕ ꯂꯩꯁꯦ ꯂꯥꯏꯗ ꯀꯠꯅꯗꯦ. ꯑꯗꯨ ꯑꯣꯏꯔꯁꯨ ꯕꯣꯀꯨꯜ, ꯁꯤꯡꯒꯥꯔꯩꯗꯤ ꯑꯀꯦꯟꯕꯗꯃꯛ ꯈꯣꯡꯒꯨꯜꯗ ꯇꯥꯔꯁꯨ ꯀꯠꯅꯩ. ꯑꯗꯨꯅ ꯑꯃꯅꯦ. ꯊꯣꯏꯕꯤ, ꯑꯩꯈꯣꯏ ꯑꯅꯤ ꯁꯨꯃꯥꯏꯅ ꯇꯣꯉꯥꯟ ꯇꯣꯉꯥꯟ ꯂꯩꯅꯔꯒ ꯆꯥꯛꯅꯕ, ꯑꯍꯤꯡ ꯀꯌꯥ ꯇꯨꯝꯕ ꯌꯥꯗꯅ ꯋꯥꯈꯜ ꯈꯟꯅꯕ, ꯁꯩꯇꯒꯤ ꯃꯥꯟꯕ ꯋꯥꯍꯩ ꯋꯥꯇꯥ, ꯑꯁ ꯃꯁꯤ ꯇꯣꯛꯑꯁꯤꯗ. ꯑꯩ ꯅꯪꯒ ꯂꯩꯃꯤꯟꯅꯅꯤꯡꯉꯤ. ꯅꯪꯕꯨ ꯅꯨꯡꯉꯥꯏꯅ ꯊꯝꯅꯤꯡꯉꯤ. ꯑꯋꯥꯕ ꯈꯖꯤꯛꯐꯥꯎ ꯈꯪꯍꯟꯅꯤꯡꯗꯦ. ꯅꯪ ꯑꯩꯕꯨ ꯊꯥꯖꯗꯕ꯭ꯔꯥ? ꯍꯥ? ꯊꯥꯖꯩ. ꯊꯥꯖꯩ. ꯅꯨꯡꯁꯤ. ꯑꯗꯨꯕꯨ ꯉꯁꯤ ꯎꯅꯔꯤꯕꯁꯤꯅ ꯑꯔꯣꯏꯕ ꯑꯣꯏꯁꯦ. ꯌꯥꯏ. ꯁꯨꯃꯥꯏꯅ ꯎꯟꯈꯠꯅꯕ ꯋꯥ ꯃꯦꯟꯃꯥꯟ ꯇꯥꯗꯕ ꯉꯥꯡꯅꯗꯣꯏ ꯁꯔꯨꯛꯄꯨꯗꯤ ꯉꯁꯤꯅ ꯂꯣꯏꯁꯤꯜꯂꯁꯤ. ꯃꯊꯪ ꯎꯅꯕꯗ ꯆꯦꯜꯂꯁꯤ. ꯉꯁꯤꯗꯤ ꯅꯄꯣꯛ ꯅꯨꯃꯤꯠꯅꯤꯅ ꯅꯨꯡꯉꯥꯏꯇꯦ. ꯂꯥꯛꯂꯤꯕ ꯅꯤꯡꯊꯧꯀꯥꯕ ꯅꯨꯃꯤꯠꯁꯤꯗ ꯆꯦꯜꯂꯁꯤ. ꯆꯦꯟꯕꯅꯤꯅ ꯅꯌꯨꯝꯗꯁꯨ ꯂꯥꯛꯅꯤꯡꯗꯦ. ꯑꯩꯈꯣꯏꯒꯤ ꯎꯅꯐꯝꯗꯨꯗ ꯄꯨꯡ ꯑꯃ ꯇꯥ ꯃꯇꯝ ꯊꯣꯛꯂꯛꯑꯣ. ꯅꯪꯅꯕꯨ ꯌꯥꯔꯗꯤ ꯑꯩ ꯂꯦꯞꯄꯤ. ꯄ꯭ꯔꯦꯝ, ꯑꯩ ꯃꯧꯅꯦ. ꯌꯨꯝ ꯄꯥꯜꯂꯨꯔꯕꯤꯅꯦ. ꯅꯪꯒꯤ ꯋꯥꯗꯣ ꯑꯩꯒꯤ ꯏꯐꯝꯗꯗꯤ ꯋꯥ ꯑꯣꯏꯗꯦ. ꯅꯪ ꯂꯨꯍꯣꯡꯗꯣꯔꯦ, ꯃꯧ ꯑꯣꯏꯗꯣꯔꯦ ꯍꯥꯏꯕꯗ ꯀꯥꯏꯅꯕꯒꯤ ꯆꯩꯊꯦꯡ ꯈ꯭ꯋꯥꯏꯗꯒꯤ ꯐꯪꯈꯤꯕ ꯃꯤꯑꯣꯏꯗꯣ ꯑꯩ ꯑꯣꯏꯔꯝꯒꯅꯤ. ꯅꯪꯕꯨ ꯍꯦꯛ ꯊꯦꯡꯅꯈꯤꯕ ꯅꯨꯃꯤꯠꯇꯒꯤ ꯅꯪꯕꯨ ꯅꯣꯡꯃꯇ ꯅꯤꯡꯁꯤꯡꯗꯕ ꯌꯥꯎꯈꯤꯗꯦ. ꯍꯦꯛ ꯍꯦꯛ ꯍꯥꯏꯅꯕꯗꯨꯅꯤ. ꯀꯔꯤꯒꯨꯝꯕ ꯑꯍꯤꯡꯗ ꯊꯋꯥꯟꯃꯤꯆꯥꯛ ꯊꯥꯊꯣꯛꯈꯤꯗꯕ ꯑꯃ ꯌꯥꯎꯏ. ꯑꯩꯅ ꯅꯪꯕꯨꯗꯤ ꯅꯤꯡꯁꯤꯡꯈꯤꯗꯕ ꯑꯍꯤꯡꯗ ꯌꯥꯎꯈꯤꯗꯦ. ꯑꯩꯁꯨ ꯈꯪꯉꯤ ꯅꯪ ꯂꯨꯍꯣꯡꯉꯦ ꯍꯥꯏꯕ. ꯑꯗꯨꯕꯨ ꯅꯪꯅ ꯍꯜꯂꯛꯄꯗ ꯈ꯭ꯋꯥꯏꯗꯒꯤ ꯈꯣꯏꯔꯥꯡꯅꯕ, ꯈ꯭ꯋꯥꯏꯗꯒꯤ ꯆꯔꯥꯡꯅꯕ, ꯈ꯭ꯋꯥꯏꯗꯒꯤ ꯋꯥꯖꯕꯁꯨ ꯑꯩ ꯑꯣꯏꯔꯝꯒꯅꯤ. ꯄ꯭ꯔꯦꯝ, ꯑꯩꯕꯨ ꯈꯤꯇꯪ ꯅꯤꯡꯇꯝꯍꯟꯕꯤꯌꯨ. ꯅꯪ ꯋꯥ ꯌꯥꯝ ꯍꯦꯟꯖꯤꯜꯂꯛꯀꯅꯨ. ꯑꯩꯕꯨ ꯑꯗꯨꯛ ꯌꯥꯝꯅꯁꯨ ꯅꯨꯡꯁꯤꯕꯤꯒꯅꯨ. ꯑꯩꯒꯤ ꯊꯃꯣꯏꯕꯨꯁꯨ ꯅꯤꯡꯇꯝꯍꯟꯕꯤꯌꯨ. ꯅꯪꯒꯤ ꯁꯛꯇꯝꯅ ꯅꯨꯃꯤꯠ ꯆꯨꯞꯄ ꯑꯍꯤꯡ ꯅꯨꯡꯊꯤꯜ ꯅꯥꯏꯗꯅ ꯑꯣꯜꯂꯤꯁꯤꯗꯤ. ꯄ꯭ꯔꯦꯝ,
लुखराबी हजन लेशारिङैदना पांजनरगा तब ताब मखै ओला चपिग्रे अदुगा मौनि मोय लुखाबिनु मोय लुखाबिरो कदरगे एंगोंदि चपने नसा कुलेसु आइदि लौ प्रेम अदुदा खंदे नितो गाबु नुमि पुंग अहुम ngausinanu ngausinanu nate aise taseng ngawbne karigumba पुंग अहुम नंग हेक थोलत्रबा इसा इथंदा आई केदो बियो ला चसलो इबुंग इबे पुनमा ngasi na roy bahai jabane thoi bi boi na talan biyo adu da khande ni to kabur mi pum mathung unabada cheers Lukabiro ke dorke Maksud berarti Aisha tasing ngawne tasing ngawne karigumba pung dang hek thol traba shai thanda ai ke dobiyo shai thanda ai ke dobiyo Premjit, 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 Premjit. Kenapa lagi Premjit ke nom tahu deh? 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 Premjit, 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 Premjit.
ꯑꯩꯈꯣꯏꯁꯨ ꯍꯣꯠꯅꯕ ꯌꯥꯕꯗꯤ ꯍꯣꯠꯅꯖꯔꯦ ꯑꯗꯨꯕꯨ ꯃꯥꯒꯤꯁꯦ ꯐꯤꯅꯥꯏꯜꯗꯪ ꯑꯣꯏꯔꯝꯃꯗꯤ ꯐꯒꯗꯕꯅꯤ ꯄꯦꯁꯇꯤꯁꯥꯏꯠ ꯌꯥꯎꯔꯝꯃꯦ ꯏꯁꯣꯔꯗ ꯊꯥꯖꯕ ꯊꯝꯁꯤ ꯀꯩꯅꯣ ꯈꯛꯇ ꯍꯪꯖꯒꯦ ꯌꯥꯅꯤ ꯁ꯭ꯋꯥꯏꯗ ꯄ꯭ꯔꯦꯝ ꯂꯥꯛꯑꯝꯕ꯭ꯔꯥ ꯂꯥꯛꯑꯝꯃꯦ ꯃꯥꯗꯤ ꯒꯥꯔꯤꯗ ꯁꯣꯝꯅ ꯊꯧꯔ ꯆꯠꯈ꯭ꯔꯦ प्रेम प्रेम nang ipawaro-waro ni Prem. Masidi nang iyotade ko nang iyotade. Nagkaroon Prem. Hayang nang ipani ni. Hayang nang ipani ni. Kana, kaido ba yaurage? Ibema, Premdo, hucha salubadagi. Kadaida? Impala hospital dani, putharaani. Prem, ay lae. Tu, pi majuse, phajatra. Kaya wangang drino. Wangang o Prem. Ngasidi, nang ginanagtagi hena. Ato pamapamamata da chalaro. Kaidaurage nang una sa iba mapamdaso layramde sumnatagi binit kun kak thengmagi aibu ado yam na warauribra wangango Prem wangango ai lale Prem ai lale ai lale ay lale, ay lale, ay lale.
ꯍꯥꯏꯕꯗ ꯀꯔꯤꯒꯤ ꯅꯆꯤꯟ ꯊꯤꯖꯤꯟꯅꯔꯤ ꯅꯪ ꯑꯗꯨꯃꯥꯏꯅ ꯇꯧꯕ ꯌꯥꯔꯣꯏ ꯅꯪ ꯑꯗꯨꯃꯥꯏꯅ ꯇꯧꯕ ꯌꯥꯔꯣꯏ ꯅꯪ ꯑꯗꯨꯃꯥꯏꯅ ꯇꯧꯕ ꯌꯥꯔꯣꯏ ꯑꯩꯗꯤ ꯀꯅꯥꯒꯤ ꯑꯣꯏꯔꯝꯒꯅꯤ ꯑꯩꯗꯤ ꯀꯅꯥꯒꯤ ꯑꯣꯏꯔꯝꯒꯅꯤ 하요 가나게 오염가니 하요 가나게 오염가니 Ay lại Prem Masak maju thokdraba Aphaga pai churaba Inga nong na kapangkhak oiribi Aigi punsida Thaba loina Nang nangan biraro Yo tare Hombana'iba matamgi khong sat nang suwahang kayahang lanu